ꯅꯝꯕꯨꯜꯗꯣ ꯀꯥꯏ ꯆꯠꯈ꯭ꯔꯕ? ꯁꯨꯝ ꯍꯥꯎꯔ ꯈꯥꯔꯅꯦꯕ ꯀꯨꯏꯔꯕꯅꯤꯅ꯫ ꯑꯂꯨꯁꯦ ꯆꯥꯅꯤꯡꯉꯦ, ꯆꯥꯎ꯫ ꯃꯍꯤ ꯌꯥꯎꯕ꯭ꯔꯥ ꯌꯦꯡꯒꯦ꯫ ꯒ꯭ꯔꯦꯚꯤ ꯍꯥꯎꯋꯦ꯫ ꯍꯥꯎꯋꯦ꯫ ꯃꯣꯏ ꯀꯂꯔ ꯍꯥꯞꯄꯩ ꯃꯥꯜꯂꯦ, ꯉꯥꯡꯁꯛ ꯉꯥꯡꯉꯤꯁꯦ꯫ ꯍꯥꯏ ꯃꯌꯥꯝ, ꯉꯁꯤꯗꯤ ꯑꯩꯈꯣꯏ ꯑꯦꯅꯤꯚꯔꯁꯔꯤ ꯇꯥꯏꯌꯦ꯫ ꯍꯥꯏ꯫ ꯑꯩꯈꯣꯏ ꯉꯁꯥꯏꯈꯩ ꯀꯣꯏꯔꯨꯔꯦ꯫ ꯏꯅꯝꯃꯗꯤ, ꯏꯅꯝꯃ ꯀꯩꯅꯣ ꯇꯧꯔꯤ, ꯇꯨꯝꯗ꯭ꯔꯤꯕꯣ ꯍꯥꯏ, ꯇꯨꯝꯗ꯭ꯔꯤ꯫ ꯑꯦꯅꯤꯚꯔꯁꯔꯤꯅꯦ ꯑꯩꯈꯣꯏꯒꯤ ꯉꯁꯤ ꯃꯌꯥꯝ꯫ ꯀꯣꯏ ꯆꯠꯂꯨꯕ ꯍꯜꯂꯛꯇ ꯁꯤꯌꯥꯔ ꯇꯧꯕꯤꯌꯣ, ꯑꯩꯈꯣꯏ ꯀꯣꯏ ꯆꯠꯂꯨꯔꯦ꯫ ꯍꯥꯏ, ꯍꯥꯏ ꯕ꯭ꯔꯣ, ꯆꯥꯛ ꯆꯥꯔꯕꯣ ꯍꯥꯏ꯫ ꯆꯥꯛ ꯀꯟꯅ, ꯆꯥꯛꯇꯤ ꯅꯠꯇꯦ, ꯑꯩꯈꯣꯏ ꯄꯥꯎ ꯕꯥꯖꯤ ꯍꯥꯏꯗꯣ, ꯍꯥꯏꯕꯗꯣ, ꯑꯗꯨ ꯆꯥꯔꯤ ꯀꯟꯅ꯫ ꯍꯥꯏ꯫ ꯇꯣ ꯑꯩꯈꯣꯏꯁꯤ ꯃꯄꯥꯟꯗꯩ ꯂꯩꯔꯛꯄꯅꯦꯕ, ꯀꯣꯏꯕ ꯆꯠꯂꯨꯕꯀꯣ, ꯑꯗꯨ ꯆꯥꯔꯤꯅꯦ꯫ ꯅꯪ ꯑꯗꯨ ꯁꯦꯠꯂꯒꯦ ꯍꯥꯏꯔꯣ? ꯉꯁꯤ ꯅꯨꯃꯤꯠꯁꯤꯗ? ꯍꯣꯔꯦꯟ ꯁꯦꯠꯀꯦ ꯍꯥꯏꯔꯣ? ꯐꯔꯦ, ꯐꯔꯦ꯫ ꯐꯔꯦ, ꯐꯔꯦ꯫ ꯃꯑꯣꯡ ꯃꯥꯜꯍꯜꯂꯔꯣꯏ, ꯑꯦꯅꯤꯚꯔꯁꯔꯤꯅꯤ꯫ ꯐꯔꯦ, ꯐꯔꯦ꯫ Happy anniversary to both of you. Thank you. May God bless you both ꯍꯥꯏꯁꯤꯗꯤ꯫ Thank you. ꯅꯣꯡꯃꯥꯏꯊꯦꯝ ꯅꯅꯥꯎꯅ ꯍꯥꯏꯌꯦ꯫ ꯀꯩ ꯍꯥꯏꯅꯣ ꯃꯥꯏꯁꯦ? ꯍꯥꯏ, ꯏꯠ ꯒꯨꯗ ꯍꯥꯏꯌꯦ꯫ ꯅꯣꯡꯃꯥꯏꯊꯦꯝ꯫ ꯁꯤ꯫ ꯈꯪꯗꯦ, ꯑꯩ ꯈꯪꯗꯦ꯫ ꯍꯦꯄꯤ ꯑꯦꯅꯤꯚꯔꯁꯔꯤ ꯍꯥꯏ꯫ Thank you. ꯃꯌꯥꯝ ꯂꯥꯏꯚꯁꯦ ꯁꯤꯌꯔ ꯇꯧꯕꯤꯌꯣ꯫ ꯑꯩꯈꯣꯏꯒꯤ ꯑꯦꯅꯤꯚꯔꯁꯔꯤꯁꯦ, ꯑꯩꯈꯣꯏ ꯉꯁꯥꯏ ꯂꯥꯏꯚ ꯊꯥꯒꯗꯕꯅꯦꯕꯀꯣ, ꯀꯣꯏꯕ ꯆꯠꯄꯗꯣ꯫ ꯑꯗꯨꯗ ꯑꯩꯒꯤ ꯐꯣꯟꯗꯣ ꯈꯔ ꯄ꯭ꯔꯣꯕ꯭ꯂꯦꯝ ꯂꯩꯗꯅ ꯊꯥꯔꯛꯇ꯭ꯔꯦ ꯃꯌꯥꯝ꯫ ꯑꯗꯨꯅ ꯁꯣꯔꯤ꯫ ꯑꯩꯅ ꯁꯦꯠꯀꯦꯅ ꯂꯧꯕ ꯄꯣꯠꯁꯦ ꯑꯗꯨꯝ ꯁꯦꯠꯂꯒꯦ ꯑꯗꯨꯗꯤꯀꯣ꯫ ꯇꯟꯕ꯭ꯔꯥ? ꯍꯥ? ꯌꯥꯏ, ꯍꯦꯄꯤ ꯑꯦꯅꯤꯚꯔꯁꯔꯤ ꯍꯥꯏ, thank you. ꯍꯥꯏ, ꯕꯥꯏ ꯍꯥꯏꯕ ꯃꯥꯜꯂꯦ, ꯕꯥꯏ꯫ ꯅꯪ ꯑꯣꯛꯑꯕꯣ? ꯑꯣꯛꯇ꯭ꯔꯤꯌꯦ꯫ ꯂꯣꯏꯔ ꯃꯥꯜꯂꯦ, ꯁꯤ ꯈꯛ ꯉꯥꯏꯔꯦ ꯑꯗꯨꯗꯤ꯫ ꯑꯣ, ꯆꯥꯔꯣ ꯑꯗꯨꯗꯤ, ꯑꯣꯛꯑꯦ꯫ ꯁꯦ, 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 ꯂꯥꯛꯑꯣ, ꯂꯥꯛꯑꯣ꯫ ꯁꯤ ꯆꯥꯔꯣ, ꯂꯥꯛꯑꯣ꯫ ꯇꯪꯈꯥꯏ ꯇꯪꯈꯥꯏ ꯆꯥꯔꯁꯤ, ꯂꯥꯛꯑꯣ꯫ ꯑꯣꯛꯑꯦ꯫ ꯀꯩ ꯆꯥꯏꯅꯣ ꯎꯠꯂꯣ ꯗꯗꯥ ꯍꯥꯏꯌꯦ꯫ ꯄꯥꯎ ꯚꯥꯖꯤ꯫ ꯄꯥꯎ ꯚꯥꯖꯤ ꯃꯣꯏꯒꯤ ꯕ꯭ꯔꯦꯗꯀꯤ ꯇꯥꯏꯞꯅ ꯁꯦꯝꯕꯗꯣ꯫ ꯁꯣꯝꯗ ꯎꯠꯂꯛꯀꯦꯀꯣ꯫ ꯕꯟꯅ ꯁꯦꯝꯕꯗꯣ, ꯕꯟꯅ꯫ ꯕꯟꯅ ꯁꯦꯝꯕꯗꯣ꯫ ꯑꯗꯨ ꯑꯩꯅ ꯆꯥꯏꯁꯤ ꯁꯤ ꯂꯩꯔꯦ꯫ ꯁꯤꯒ ꯆꯥꯔꯤꯅꯤ꯫ ꯍꯦꯄꯤ ꯑꯦꯅꯤꯚꯔꯁꯔꯤ ꯗꯥ ꯑꯃꯗꯤ ꯏꯅꯝꯃ ꯍꯥꯏ꯫ Thank you. ꯑꯩꯈꯣꯏꯒꯤ ꯕꯣꯜ ꯃꯌꯥꯝꯁꯦ ꯌꯦꯡꯍꯜꯂꯣ꯫ ꯌꯦꯡꯉꯣ ꯇꯨ, ꯕꯣꯜ ꯃꯌꯥꯝꯁꯦ꯫ ꯑꯩꯒꯤꯅꯤ, ꯑꯩꯒꯤꯅꯤ꯫ ꯃꯌꯥꯝ ꯂꯥꯏꯚ ꯁꯤꯌꯔ ꯇꯧꯕꯤꯔꯝꯃꯣ꯫ ꯂꯥꯛꯑꯣ, ꯁꯤ ꯑꯃ ꯆꯥꯎꯔꯣ꯫ ꯇꯥꯕ꯭ꯔꯣ? ꯁꯤꯁꯤꯁꯨ ꯄꯥꯝꯕꯤꯔꯛꯎ꯫ ꯌꯥꯔꯦ, ꯊꯤꯕ ꯍꯩꯇꯕꯣ? ꯇꯥꯜꯂꯛꯑꯣ ꯍꯥꯏꯕ꯫ ꯑꯦ, ꯃꯥꯏ ꯍꯥꯏꯔꯛꯀꯅꯨ꯫ ꯍꯧꯖꯤꯛꯀꯤ ꯁꯣꯔꯤꯌꯥꯋꯥꯡꯁꯤꯒꯤ ꯅꯨꯄꯤꯗꯨꯅ ꯑꯩꯉꯣꯟꯗ ꯃꯣꯃꯣ ꯆꯥꯎ ꯍꯥꯏ, ꯑꯩꯅ ꯀꯔꯤꯒꯤꯅꯣ? ꯆꯥꯔꯣꯏ, ꯑꯩ ꯀꯩꯅꯣ, ꯅꯣꯏꯈꯠꯂꯦꯅ ꯆꯥꯗꯦ ꯍꯥꯏꯕ꯫ ꯑꯁ, ꯀꯔꯤ ꯕꯦꯂꯨꯟ ꯍꯥꯏꯌꯣ ꯍꯥꯏꯁꯤꯗꯤ꯫ Happy anniversary, thank you anniversary, bro and sister, thank you. ꯍꯦꯄꯤ ꯑꯦꯅꯤꯚꯔꯁꯔꯤ ꯗꯥꯏꯅꯃ꯫ Thank you. Thank you, thank you. Thank you ꯃꯌꯥꯝ ꯄꯨꯝꯅꯃꯛꯄꯨ ꯍꯟꯅ ꯍꯟꯅ thank you. Live share ꯇꯧꯕꯤꯌꯨ꯫ ꯃꯌꯥꯝꯅ ꯂꯥꯏꯚꯁꯦ ꯁꯤꯌꯔ ꯇꯧꯕꯤꯌꯨ꯫ ꯂꯥꯏꯚꯁꯦ ꯉꯁꯤꯗꯤ ꯊꯦꯡꯉꯦ꯫ ꯅꯩꯔꯦꯀꯣ ꯗꯗꯥꯒ ꯏꯅꯝꯃꯒ ꯍꯥꯏ꯫ ꯀꯥꯏꯗꯩꯅꯣꯗ? ꯆꯦ ꯑꯣꯂꯤꯕꯤꯌꯥꯒ ꯀꯩ ꯊꯣꯛꯅꯒꯦ ꯕ꯭ꯔꯣ ꯍꯥꯏ꯫ ꯊꯣꯛꯅꯕꯗꯤ ꯃꯔꯤ ꯊꯤꯒꯠꯅꯔꯗꯤ ꯃꯔꯤꯗꯤ ꯑꯗꯨꯝ ꯊꯣꯛꯑꯝꯅꯦꯕꯀꯣ꯫ ꯑꯗꯣ ꯆꯦ ꯑꯣꯂꯤꯕꯤꯌꯥꯒꯤ ꯃꯥꯒꯤ ꯃꯅꯥꯎꯅꯨꯄꯤꯗꯣ, ꯑꯗꯨꯗꯣ ꯑꯩꯈꯣꯏ ꯁꯤꯗ ꯀꯩꯅꯣ ꯇꯧꯋꯦꯕ, ꯃꯥꯒꯤ ꯅꯨꯄꯥꯗꯣ ꯁꯤꯗ ꯑꯩꯈꯣꯏꯒꯤ ꯁꯤ, ꯍꯥꯏꯗꯤ ꯊꯕꯛꯇꯣ ꯑꯩꯈꯣꯏꯁꯨ ꯑꯩꯈꯣꯏꯒꯤ, ꯑꯩꯅ ꯊꯕꯛ ꯂꯩꯔꯤꯕ ꯃꯐꯝꯁꯤꯒꯤ ꯅꯥꯀꯟꯗ ꯃꯣꯏꯁꯨ ꯌꯨꯅꯤꯠ ꯂꯩꯌꯦꯕꯀꯣ꯫ ꯑꯗꯨꯗ ꯑꯩꯈꯣꯏ ꯈꯪꯅꯩꯌꯦꯕ꯫ ꯑꯗꯨꯗ ꯃꯣꯏ ꯁꯤꯗ ꯀꯣꯏꯕ ꯂꯥꯛꯄꯗ ꯈꯪꯅꯕꯅꯤꯗ꯫ ꯕꯥꯏ, ꯒꯨꯗ ꯅꯥꯏꯠ ꯍꯥꯏ꯫ ꯒꯨꯗ ꯅꯥꯏꯠ꯫ ꯍꯦꯄꯤ ꯑꯦꯅꯤꯚꯔꯁꯔꯤ ꯗꯗꯥ ꯆꯦ ꯍꯥꯏ꯫ Thank you. Good night ꯇꯥꯃꯣ ꯏꯅꯝꯃ꯫ Thank you. Okay brother, live share high. RJ ꯀꯄꯜꯁꯦ ꯌꯥꯝ ꯅꯨꯡꯁꯤꯌꯦ꯫ ꯍꯦꯄꯤ ꯑꯦꯅꯤꯚꯔꯁꯔꯤ high. Thank you, thank you. ꯏꯅꯝꯃꯗꯣ ꯗꯥꯟꯁ ꯇꯧꯍꯜꯂꯣ꯫ ꯃꯥ ꯀꯩꯅꯣ ꯇꯧꯔꯦ, ꯑꯩꯈꯣꯏ ꯃꯄꯥꯟꯗ ꯀꯣꯏꯕ ꯆꯠꯂꯨꯏꯕꯀꯣ꯫ ꯑꯗꯨꯗꯣ ꯍꯜꯂꯛꯄꯗ ꯉꯥꯏꯔꯤꯕ꯫ ꯑꯗꯨꯒꯤ ꯑꯩꯈꯣꯏ ꯉꯁꯥꯏꯈꯩ ꯃꯄꯥꯟ ꯆꯠꯂꯨꯕꯒꯤ ꯏꯔꯨꯖꯔꯨꯕꯅꯦ꯫ ꯑꯗꯣ ꯃꯥ ꯏꯔꯨꯖꯕ ꯂꯣꯏꯕꯒꯤ ꯐꯤꯔꯣꯟ ꯈꯔ ꯁꯦꯠꯂꯤꯕꯀꯣ, ꯑꯗꯨꯒ ꯂꯥꯛꯑꯅꯤ꯫ ꯆꯍꯤ ꯀꯌꯥ ꯁꯨꯔꯕꯅꯣ ꯍꯥꯏ꯫ ꯑꯩ 35 ꯌꯔꯁ ꯑꯣꯜ ꯑꯣꯏꯔꯦ꯫ ꯐꯤꯂꯝꯒꯤ ꯑꯦꯛꯇ꯭ꯔꯦꯁꯒ ꯊꯦꯡꯅꯕꯒꯤ ꯀꯩ ꯐꯥꯎꯒꯦ ꯍꯥꯏꯁꯤꯗꯤ꯫ ꯌꯥꯝ ꯅꯨꯡꯉꯥꯏ꯫ ꯍꯌꯦꯡꯁꯨ ꯃꯣꯏꯒ ꯄꯥꯔꯇꯤ ꯂꯩ꯫ ꯍꯌꯦꯡ ꯃꯣꯏꯒ, ꯑꯩꯈꯣꯏ ꯁꯤ ꯑꯦꯅꯤꯚꯔꯁꯔꯤꯁꯦ ꯍꯌꯦꯡ ꯑꯩꯈꯣꯏꯅ ꯃꯣꯏ ꯄꯥꯔꯇꯤ ꯄꯤꯗꯣꯏꯅꯦꯕ꯫ ꯍꯌꯦꯡ ꯃꯣꯏ ꯀ꯭ꯋꯥꯇꯔ ꯆꯠꯂꯒ, ꯁꯤꯗ ꯂꯩꯕ ꯃꯣꯏꯁꯨ ꯂꯩ, ꯆꯦ ꯑꯣꯂꯤꯕꯤꯌꯥꯁꯨ ꯂꯩ, ꯑꯗꯨꯒ ꯃꯥꯏ ꯅꯨꯄꯥꯁꯨ ꯂꯩ, ꯑꯗꯨꯒ ꯆꯦ ꯑꯣꯂꯤꯕꯤꯌꯥꯒꯤ ꯃꯅꯥꯎꯅꯨꯄꯤꯒꯤ, ꯀꯩꯅꯣ, ꯀ꯭ꯋꯥꯇꯔꯗꯅꯦꯕ ꯍꯌꯦꯡ ꯑꯩꯈꯣꯏꯅ ꯄꯥꯔꯇꯤ ꯇꯧꯗꯣꯏꯁꯦ꯫ ꯑꯗꯨ ꯂꯣꯏ ꯂꯩ, ꯆꯦ ꯑꯣꯂꯤꯕꯤꯌꯥꯒꯤ ꯍꯁꯕꯦꯟꯁꯨ ꯂꯩ, ꯂꯣꯏ ꯂꯩ꯫ ꯗꯥ, ꯁꯛ ꯌꯥꯝ ꯍꯦꯟꯁꯝ ꯑꯣꯏꯀꯣ ꯍꯥꯏ꯫ Thank you. ꯏꯅꯝꯃꯗꯤ ꯍꯥꯏ꯫ ꯏꯅꯝꯃꯗꯣ ꯏꯔꯨꯖꯕ ꯂꯣꯏꯕꯒꯤ ꯃꯥ ꯐꯤꯔꯣꯟ ꯈꯔ ꯀꯩꯅꯣ ꯁꯦꯠꯄ ꯃꯥꯜꯂꯦ, ꯃꯥꯁꯦ ꯑꯁꯣꯝ ꯔꯨꯝꯗ ꯂꯩ꯫ ꯗꯗꯥ ꯆꯥꯔꯕꯣ ꯍꯥꯏ꯫ ꯇꯨ ꯆꯥꯔꯤꯌꯦ, ꯑꯩꯈꯣꯏ ꯃꯄꯥꯟ ꯆꯠꯂꯨꯕꯅꯦ, ꯕ꯭ꯔꯦꯗꯅꯦ ꯆꯥꯔꯤꯁꯦ꯫ ꯇꯥꯃꯣꯁꯦ ꯀꯩ ꯊꯕꯛ ꯇꯧꯔꯤꯅꯣ ꯍꯥꯏ꯫ ꯑꯩ ꯑꯥꯔꯃꯤꯗ ꯂꯩ꯫ ꯗꯗꯥꯗꯤ ꯏꯚꯔꯒ꯭ꯔꯤꯟꯅꯦ ꯍꯥꯏꯁꯤꯗꯤ꯫ Thank you. ꯑꯩꯅ ꯅꯦꯚꯔꯒ꯭ꯔꯤꯟ ꯇꯥꯔꯦ ꯑꯗꯨꯗꯤ꯫ ꯃꯥꯅ ꯅꯦꯚꯔꯒ꯭ꯔꯤꯟ꯫ ꯑꯩ ꯂꯣꯏ ꯆꯥꯊꯣꯛꯑꯦ ꯅꯪ ꯑꯆꯥꯄꯣꯠꯁꯦ꯫ ꯆꯥꯔꯣ, ꯆꯥꯔꯣ, ꯑꯩ ꯏꯁꯤꯡ ꯑꯅꯤ ꯑꯣꯏꯅ ꯊꯛꯑꯒꯦ, ꯑꯩ ꯀꯩꯝ ꯆꯥꯅꯤꯡꯗ꯭ꯔꯦ꯫ ꯍꯌꯦꯡꯗꯤ ꯕ꯭ꯂꯣꯛ ꯅꯝꯃꯛꯎꯀꯣ ꯗꯥ ꯍꯥꯏ꯫ ꯍꯣꯏ, ꯇ꯭ꯔꯥꯏ ꯇꯧꯒꯦ ꯍꯌꯦꯡ꯫ ꯆꯍꯤ ꯀꯌꯥ ꯁꯨꯔꯤꯅꯣ ꯇꯥꯃꯣ ꯏꯅꯝꯃ ꯍꯥꯏ꯫ ꯑꯩ ꯆꯍꯤ 35 ꯌꯔꯁ ꯁꯨꯔꯦꯕꯀꯣ꯫ ꯑꯗꯨꯒ ꯏꯅꯝꯃꯅ 25, 26꯫ ꯑꯩꯅ ꯃꯉꯣꯟꯗꯒꯤ ꯆꯍꯤ 6ꯃꯨꯛ ꯍꯜꯂꯦ꯫ ꯑꯩ ꯐꯖꯕ꯭ꯔꯥ ꯌꯦꯡꯉꯛꯑꯣ꯫ ꯑꯩ ꯐꯖꯕ꯭ꯔꯥ ꯌꯦꯡꯉꯛꯑꯣ꯫ ꯈꯔ ꯐꯖꯩ, ꯌꯥꯝ ꯐꯖꯗꯦ꯫ ꯈꯪꯉꯤ꯫ ꯖꯩ ꯍꯤꯟꯗ, ꯍꯦꯄꯤ ꯑꯦꯅꯤꯚꯔꯁꯔꯤ ꯍꯥꯏꯁꯤꯗꯤ꯫ ꯑꯩꯉꯣꯟꯗ ꯎꯠꯂꯛꯎ꯫ ꯕ꯭ꯔꯣ, ꯀꯩ ꯂꯝꯗ ꯂꯩꯔꯤꯅꯣ? ꯖꯥꯟꯁꯤꯗ꯫ ꯑꯣ, ꯃꯥ ꯌꯥꯝ ꯌꯦꯡꯍꯟꯅꯤꯡ ꯃꯥꯜꯂꯦ꯫ ꯑꯩꯒꯤ ꯂꯨꯛ꯫ ꯁꯣꯝ ꯊꯣꯛꯂꯛꯑꯣ꯫ ꯋꯥꯎ꯫ ꯌꯥꯝ ꯃꯝꯃꯦ꯫ ꯑꯉꯥꯎꯕꯤ ꯁꯥꯔꯤꯁꯤꯗꯤ꯫ ꯂꯥ, ꯂꯥ, ꯂꯥ꯫ ꯅꯀꯣꯛꯀꯤ ꯐꯤꯗꯨꯗꯤ ꯂꯧꯊꯣꯛꯎꯗꯅ꯫ ꯆꯣꯠꯂꯤꯌꯦ꯫ ꯂꯣꯏ ꯅꯞꯄꯦꯅ ꯇꯨꯝꯊꯣꯛꯄꯅꯦ꯫ ꯆꯤꯆꯦꯗꯣ ꯌꯥꯝ ꯅꯨꯡꯁꯤꯌꯦ ꯍꯥꯏ꯫ ꯐꯥꯔꯁ ꯑꯦꯅꯤꯚꯔꯁꯔꯤꯔꯣ ꯕ꯭ꯔꯣ ꯍꯥꯏꯁꯤꯗꯤ? ꯅꯠꯇꯦ꯫ ꯀꯥꯏꯗꯩꯅꯣꯗ? ꯑꯩꯈꯣꯏ ꯍꯅꯨꯔꯕꯅꯦ ꯑꯩꯈꯣꯏꯗꯤ꯫ ꯂꯥ, ꯂꯥ, ꯂꯥ꯫ ꯁꯣꯝꯗ ꯂꯥꯛꯑꯣ ꯌꯦꯡꯒꯦ꯫ ꯁꯤ ꯂꯦꯞꯄꯒꯦ꯫ ꯏꯃꯩ, ꯏꯃꯩ꯫ ꯇꯥꯅꯤꯌꯦ꯫ ꯕꯣꯛꯁꯇꯣ ꯂꯣꯏ ꯀꯨꯜ ꯀꯩꯅꯣ ꯇꯧꯔꯅꯤ꯫ ꯅꯪꯒꯤ ꯐꯣꯟꯁꯦ ꯀꯦꯃꯦꯔꯥ ꯌꯥꯝ ꯁꯦꯡꯗꯦ꯫ ꯑꯗꯨꯒꯤꯅꯦ ꯑꯩꯅ ꯅꯨꯡꯉꯥꯏꯇꯦ ꯍꯥꯏꯗꯣ꯫ ꯐꯣꯟ ꯑꯃ ꯂꯩꯌꯨ꯫ ꯍꯣꯏ, ꯂꯩꯔꯁꯦ꯫ ꯃꯌꯥꯝ, ꯑꯩꯈꯣꯏ ꯂꯥꯏꯚꯇ ꯆꯪꯕꯤꯔꯤꯕ ꯃꯌꯥꯝ, thank you. ꯐꯖꯩ, thank you. Live share ꯇꯧꯕꯤꯔꯝꯃꯣ꯫ ꯌꯥꯔꯦ, ꯂꯥꯛꯑꯣ, ꯑꯩ ꯀꯦꯃꯦꯔꯥ ꯑꯃꯨꯛ ꯃꯨꯜꯂꯒꯦ, ꯃꯌꯥꯝ꯫ ꯑꯩ ꯏꯁꯤꯡ ꯑꯏꯪꯕ ꯂꯧꯔꯨꯒꯦ꯫ ꯀꯩꯅꯣ ꯇꯧꯋꯦ꯫ ꯅꯪ ꯉꯁꯥꯏꯒꯤ ꯑꯩꯅ ꯂꯧꯔꯛꯄ ꯕ꯭ꯔꯦꯗ ꯀꯩꯅꯣꯗꯣ ꯂꯩꯕ꯭ꯔꯥ? ꯄꯥꯎ ꯚꯥꯖꯤꯗꯣ? ꯂꯩ꯫ ꯑꯣ, ꯑꯗꯨ ꯆꯥꯊꯣꯛꯀꯦ꯫ ꯃꯥꯏ ꯇꯔꯤꯁꯦ ꯂꯣꯏꯅ ꯀꯩꯅꯣ ꯇꯧꯗꯣꯏꯅꯦ, ꯂꯦꯝꯗꯣꯔꯦꯕ꯫ ꯃꯌꯥꯝ ꯂꯥꯏꯚ ꯁꯤꯌꯔ ꯇꯧꯕꯤꯔꯝꯃꯣ꯫ ꯋꯥꯎ, ꯕ꯭ꯂꯦꯛꯅꯦ ꯅꯩꯔꯦ ꯆꯦ ꯍꯥꯏꯁꯦ, ꯈꯨꯐꯖꯗꯣ ꯍꯥꯏ꯫ ꯁꯤꯒꯤ ꯃꯥꯏ, ꯑꯩꯒꯤ ꯐꯣꯟꯗꯣ ꯀꯩꯅꯣ ꯇꯧꯔꯦꯕꯀꯣ, ꯁꯤ ꯃꯥꯒꯤ ꯐꯣꯟꯅꯦꯕ꯫ ꯃꯥꯏ ꯐꯣꯟꯁꯦ ꯈꯤꯇꯪ ꯀꯦꯃꯦꯔꯥ ꯃꯌꯦꯛ ꯌꯥꯝ ꯁꯦꯡꯗꯕꯅꯦꯕ꯫ ꯐꯣꯟ ꯑꯃꯁꯨ ꯑꯩꯅ ꯌꯨꯝꯗ ꯊꯝꯃꯝꯃꯦ꯫ ꯐꯣꯟ ꯑꯃꯗꯨꯁꯨ ꯄꯨꯔꯛꯇ꯭ꯔꯦ, ꯌꯨꯝꯗ ꯂꯩꯍꯧꯔꯦꯕ꯫ ꯑꯗꯨꯅ ꯁꯤꯒꯤ ꯀꯦꯃꯦꯔꯥꯁꯦ ꯌꯥꯝ ꯁꯦꯡꯗꯕꯅꯦꯕ, ꯀ꯭ꯂꯤꯌꯥꯔ ꯌꯥꯝ ꯑꯣꯏꯗꯕꯅꯦ꯫ ꯑꯉꯥꯡ ꯂꯩꯇ꯭ꯔꯤꯕꯣ ꯍꯥꯏ꯫ ꯑꯉꯥꯡ ꯂꯩꯌꯦ꯫ ꯍꯥꯏ, ꯍꯥꯏ, ꯗꯗꯥꯁꯨ ꯀꯣꯠꯁꯨ ꯇꯥꯏ ꯇꯧꯕꯅ ꯍꯦꯟꯅ ꯐꯖꯕꯅꯦ ꯍꯥꯏ꯫ ꯐꯖꯕꯅꯦ, ꯑꯗꯣ ꯑꯩꯗꯤ ꯌꯥꯝ ꯆꯝꯅ ꯂꯩꯅꯤꯡꯉꯦ꯫ ꯑꯗꯣ ꯃꯥ ꯃꯥꯒꯤ ꯃꯇꯝꯒꯤ ꯃꯇꯨꯡ ꯏꯟꯅ ꯆꯦꯟꯖ ꯇꯧꯕꯗꯣ ꯑꯗꯨ ꯐꯩꯀꯣ꯫ ꯑꯗꯣ ꯒꯨꯗ ꯅꯥꯏꯠ ꯍꯥꯏꯔꯛꯑꯦ꯫ Good night. ꯑꯉꯥꯡ ꯂꯩꯔꯕꯣ ꯕ꯭ꯔꯣ ꯍꯥꯏ꯫ ꯑꯉꯥꯡ ꯂꯩꯔꯦ꯫ ꯑꯉꯥꯡ ꯌꯥꯝ ꯆꯥꯎꯔꯦꯗ꯫ ꯍꯥꯏ ꯍꯥꯏꯔꯛꯑꯦ꯫ ꯍꯥꯏ, ꯀꯩ ꯃꯊꯦꯜ ꯆꯥꯔꯒꯦ ꯏꯅꯝꯃ ꯍꯥꯏ꯫ ꯆꯥꯛꯁꯦ, ꯆꯥꯛ ꯑꯣꯏꯅꯗꯤ ꯆꯥꯗ꯭ꯔꯦ, ꯑꯩꯈꯣꯏ ꯀꯩꯅꯣ ꯑꯣꯏꯅ ꯆꯥꯔꯦ꯫ ꯀꯩ ꯍꯥꯏꯗꯣꯏꯅꯣ? ꯃꯄꯥꯟꯗ ꯀꯣꯏꯕ ꯆꯠꯂꯨꯏꯕ꯫ ꯑꯩ ꯉꯁꯥꯏ ꯑꯆꯥꯄꯣꯠ ꯂꯩꯔꯛꯄꯅꯦꯕ꯫ ꯁꯤꯁꯨ ꯑꯣꯏꯅ ꯆꯥꯗꯣꯏꯅꯦ꯫ ꯃꯥꯏ ꯇꯔꯤ ꯀꯩꯀꯩ ꯃꯌꯥꯝ ꯂꯩꯌꯦꯕ꯫ ꯑꯗꯨꯗꯨꯒꯤ꯫ ꯆꯥꯗꯣꯏꯅꯦ꯫ ꯗꯗꯥꯁꯨ ꯐꯖꯩꯗ high, thank you. Bye bye, good night high, good night. ꯍꯥꯏ ꯗꯥꯒ ꯅꯪ ꯉꯥꯏꯍꯥꯛꯃꯨꯛ ꯄꯥꯏꯔꯣ, ꯑꯩ ꯉꯥꯏꯍꯥꯛ ꯆꯥꯒꯦ꯫ ꯄꯥꯏꯔꯣ, ꯄꯥꯏꯔꯣ꯫ ꯕ꯭ꯂꯦꯛ ꯗꯦ꯫ ꯑꯦ, ꯕꯣꯟ ꯄꯣꯈꯥꯏꯔꯅꯤ, ꯊꯝꯖꯤꯜꯂꯗꯤ꯫ ꯌꯥꯝ ꯅꯪ ꯆꯥꯔꯣꯏꯗ꯭ꯔꯣ? ꯑꯩ ꯆꯥꯔꯔꯣꯏ, ꯆꯥꯅꯤꯡꯗ꯭ꯔꯦꯕ꯫ ꯑꯩ ꯆꯥꯊꯣꯛꯀꯦ꯫ ꯄꯥꯎ ꯚꯥꯖꯤꯁꯦ ꯃꯁꯥꯒꯤ ꯑꯩꯅ ꯉꯁꯥꯏ ꯂꯩꯔꯛꯄꯗ ꯌꯥꯎꯔꯝꯃꯤꯁꯤꯗꯤ ꯅꯪꯅ ꯍꯥꯞꯅꯕ ꯂꯩꯇꯦ ꯍꯥꯏꯗꯨꯕꯨ꯫ ꯀꯥꯏ? ꯑꯣ, ꯃꯣꯏ ꯁꯦꯝꯃꯒ ꯄꯤꯔꯛꯄ ꯑꯣꯏꯕꯖꯥꯠꯅꯤꯅꯦ꯫ ꯑꯗꯨꯗꯤ ꯕꯔꯒꯔꯅꯦ꯫ ꯕꯔꯒꯔꯅꯦ, ꯁꯤ ꯆꯥꯎꯋꯣ꯫ ꯑꯍꯥꯎꯕ ꯄꯣꯠꯅꯦ ꯑꯩꯅ ꯂꯩꯕꯤꯔꯛꯏꯗꯣ꯫ ꯁꯤ ꯀꯩꯅꯣ, ꯚꯦꯖꯤꯇꯦꯕꯜ ꯕꯔꯒꯔ ꯑꯣꯏꯕ ꯃꯥꯜꯂꯦ꯫ ꯃꯥꯅꯦ꯫ ꯑꯁ, ꯆꯥꯅꯤꯡꯗꯦ꯫ ꯏꯪꯉꯦ, ꯍꯥꯎꯔꯔꯣꯏ꯫ ꯍꯌꯦꯡ ꯑꯗꯨꯗꯤ ꯊꯝꯃꯒꯦ, ꯑꯃꯈꯛ ꯆꯥꯔꯒꯦ꯫ ꯑꯩ ꯀꯔꯤꯝ ꯆꯥꯔꯔꯣꯏ, ꯅꯪ ꯂꯣꯏ ꯆꯥꯔꯣ꯫ ꯁꯤ ꯐ꯭ꯔꯤꯖꯇ ꯊꯝꯃꯒꯦ, ꯑꯗꯨꯒ ꯍꯌꯦꯡ ꯕ꯭ꯔꯦꯛꯐꯥꯁꯇ ꯌꯥꯅꯦꯕ꯫ I am a disco dancer. ꯆꯦꯗꯨ ꯌꯥꯝꯅ ꯎꯠꯆꯅꯤꯡꯕ ꯃꯥꯜꯂꯤꯀꯣꯒ ꯍꯥꯏꯁꯤꯗꯤ ꯀꯩꯅꯣ ꯍꯥꯏꯁꯦ? ꯉꯁꯤꯁꯦ ꯑꯩꯒꯤ ꯌꯥꯝꯅ ꯅꯨꯡꯉꯥꯏꯕ ꯅꯨꯃꯤꯠꯅꯤ꯫ ꯑꯉꯥꯡ ꯃꯈꯥ ꯇꯥꯔꯔꯣꯏꯗ꯭ꯔꯣ? ꯑꯉꯥꯡ ꯃꯈꯥ ꯇꯥꯔꯛꯑꯅꯤ ꯑꯩꯈꯣꯏ꯫ ꯑꯉꯥꯡ ꯃꯈꯥ ꯇꯥꯕꯒꯤ ꯚꯤꯗꯤꯑꯣꯗꯣ, ꯀꯩꯅꯣ, ꯚꯥꯏꯔꯦꯜ ꯆꯠꯄꯒꯤ ꯀꯩꯅꯣꯗ, ꯐꯦꯁꯕꯨꯛꯇ ꯌꯥꯝ ꯍꯥꯠꯂꯦ ꯃꯤꯅ꯫ ꯑꯉꯥꯡ ꯃꯈꯥ ꯇꯥꯅꯤ ꯍꯥꯏ, ꯏꯀꯥꯏ ꯈꯪꯗꯦ ꯈꯣꯠꯇꯦ꯫ ꯄ꯭ꯔꯤꯊꯤꯕꯤꯗ ꯂꯩꯔꯤꯕ ꯃꯤ ꯈꯨꯗꯤꯡꯃꯛ ꯑꯉꯥꯡ ꯌꯥꯎꯅꯔꯤꯕ ꯉꯥꯛꯇꯅꯦ꯫ ꯀꯩꯅꯣꯕ ꯑꯩꯉꯣꯟꯗ ꯍꯦꯟꯅ ꯏꯀꯥꯏ ꯈꯪꯉꯤ ꯈꯪꯗꯦ? ꯌꯥꯝ ꯏꯀꯥꯏ ꯈꯪꯕ ꯁꯥꯕ ꯃꯤꯗꯨ, ꯍꯥꯏꯔꯤꯕ ꯃꯤꯗꯨ ꯃꯆꯥ ꯄꯣꯛꯇꯕꯔꯥ ꯁꯤꯅꯦ ꯑꯩꯅ ꯍꯥꯏꯁꯦ꯫ ꯑꯈꯨꯡꯕ ꯃꯤꯔꯥ ꯁꯤꯅꯦ ꯑꯩꯅ ꯍꯥꯏꯅꯤꯡꯉꯤꯁꯤꯅ꯫ ꯑꯩꯅ ꯌꯥꯝ ꯍꯥꯏꯅꯤꯡꯉꯤ, ꯌꯥꯝ ꯊꯤ ꯉꯥꯡꯅꯤꯡꯉꯤꯁꯤꯅ, ꯗꯗꯥꯒ ꯆꯦꯒ ꯕꯨꯡꯉꯣꯒ ꯄꯨꯟꯅ ꯀꯣꯏꯕ ꯆꯠꯃꯤꯟꯅꯕ ꯄꯥꯝꯃꯦ ꯍꯥꯏ꯫ ꯑꯩꯈꯣꯏ ꯊꯥ ꯑꯃ ꯃꯈꯥꯏ, ꯑꯅꯤꯃꯨꯛꯀꯤ ꯃꯇꯨꯡꯗ ꯑꯩꯈꯣꯏ ꯕꯨꯡꯉꯣꯒ ꯑꯩꯈꯣꯏ ꯂꯣꯏꯅꯃꯛ ꯀꯣꯏꯕ ꯆꯠꯄ, ꯆꯥꯕ, ꯄꯨꯟꯕ, ꯇꯨꯝꯕ ꯂꯣꯏꯅ ꯄꯨꯜꯂꯛꯑꯅꯤ꯫ ꯍꯧꯖꯤꯛ ꯊꯥ ꯑꯃ ꯃꯈꯥꯏꯃꯨꯛꯇꯤ ꯄꯨꯜꯍꯩꯈꯤꯔꯣꯏ꯫ ꯍꯥꯏꯗꯤ ꯃꯥꯅ ꯕꯣꯔꯗꯤꯡꯗ ꯂꯩ, ꯑꯩꯈꯣꯏꯅ ꯀꯩꯅꯣꯗ ꯂꯩꯌꯦꯕ, ꯌꯨꯅꯤꯠꯇ ꯂꯩ꯫ ꯑꯗꯨꯅ ꯄꯨꯟꯗ꯭ꯔꯦ꯫ ꯃꯥ ꯁꯤꯗ ꯑꯩꯈꯣꯏ ꯀꯩꯅꯣ ꯄꯦꯟꯁꯤꯟ ꯆꯠꯇꯧꯔꯕꯅꯤꯅ ꯁꯤꯗ ꯑꯦꯗꯃꯤꯁꯟ ꯇꯧꯗꯦꯕ ꯑꯩꯈꯣꯏꯅ꯫ ꯑꯥꯗ ꯑꯗꯨꯝ ꯃꯅꯤꯄꯨꯔꯗ ꯑꯗꯨꯝ ꯇꯝꯃꯦꯕ꯫ ꯅꯣꯏꯔꯣꯝꯗ ꯄꯨꯡ ꯀꯌꯥ ꯇꯥꯔꯒꯦ? ꯄꯨꯡ ꯆꯞ ꯃꯥꯟꯅꯩ ꯀꯩꯅꯣ꯫ ꯆꯦꯒ ꯇꯥꯃꯣꯒꯁꯦ ꯀꯥꯏꯗ ꯊꯦꯡꯅꯩꯅꯣ? ꯐꯣꯟꯗ ꯊꯦꯡꯅꯩꯅꯤꯅꯦ ꯑꯩꯈꯣꯏ ꯕꯥꯅꯤꯁꯦ꯫ ꯔꯣꯁꯟ ꯃꯉꯥꯡ, ꯍꯥꯏ꯫ ꯑꯩꯗꯤ, ꯑꯩ ꯐꯦꯚꯣꯔꯥꯏꯠ ꯀꯂꯔꯁꯦ ꯕ꯭ꯂꯦꯛꯅꯦꯕꯀꯣ꯫ ꯑꯩꯅ ꯑꯩ ꯑꯦꯅꯤꯚꯔꯁꯔꯤꯗ ꯁꯦꯠꯀꯦ ꯍꯥꯏꯅ ꯑꯩꯅ ꯁꯤ ꯂꯦꯍꯦꯡꯒꯥ ꯁꯨꯠꯁꯦ ꯑꯩꯅ ꯑꯣꯟꯂꯥꯏꯟ ꯑꯣꯔꯗꯔ ꯇꯧꯕꯅꯦꯕ꯫ ꯑꯗꯨꯒꯤ ꯑꯩꯅ ꯁꯦꯠꯄꯅꯤꯗ꯫ ꯅꯣꯏ ꯑꯅꯤꯁꯦ ꯆꯍꯤ ꯀꯌꯥ ꯈꯪꯅꯒꯦ? ꯆꯍꯤꯒ ꯅꯠꯇꯦꯗ, ꯅꯨꯃꯤꯠ 15ꯅꯤꯈꯛ ꯈꯪꯅꯩ꯫ ꯑꯩꯅ ꯑꯁꯤ ꯑꯥꯏꯁ ꯀ꯭ꯌꯨꯕꯁꯦ ꯑꯩ ꯏꯁꯤꯡꯁꯤꯗ ꯊꯥꯗꯔ ꯊꯛꯅꯤꯡꯉꯤ꯫ ꯑꯥꯏꯁ ꯀ꯭ꯌꯨꯕ ꯊꯥꯗꯔꯒ, ꯑꯗꯨꯒ ꯏꯁꯤꯡ ꯊꯛ꯫ ꯆꯦꯁꯤ ꯌꯥꯝꯅ ꯅꯥꯜꯂꯤ, ꯀꯥꯏꯗ ꯆꯠꯇꯣꯔꯤꯅꯣ ꯍꯥꯏ ꯃꯥꯜꯂꯦꯀꯣ꯫ ꯇꯨꯝꯗꯣꯏꯅꯦ꯫ ꯀꯩꯝ ꯆꯠꯂꯔꯣꯏ ꯍꯧꯖꯤꯛ꯫ ꯀꯣꯏꯕ ꯆꯠꯄ ꯂꯣꯏ ꯂꯣꯏꯔꯦ꯫ ꯆꯠꯂꯨꯕꯗꯣ ꯑꯗꯨꯒꯤꯅꯦ, ꯂꯣꯏꯅꯃꯛ ꯍꯥꯏꯗꯤ ꯁꯝ ꯎꯐꯨꯟ ꯅꯨꯡꯐꯨꯟ ꯂꯣꯏꯅ ꯅꯞꯄꯒꯅꯦ, ꯏꯁꯥꯗ ꯆꯅꯞ ꯆꯅꯞ ꯍꯥꯏꯗꯤ ꯍꯨꯃꯥꯡ ꯁꯧꯕꯒꯤ ꯀꯣꯏꯆꯠ ꯀꯣꯏꯆꯠ ꯆꯠꯂꯨꯕꯒꯤ ꯌꯥꯝꯅ ꯀꯩꯅꯣ ꯇꯧꯔꯕ ꯍꯥꯏꯇꯥꯔꯦ, ꯃꯣꯠꯂꯕ ꯍꯥꯏꯇꯥꯔꯦ꯫ ꯅꯪ ꯒ꯭ꯂꯥꯁꯇ ꯊꯛꯑꯣꯏꯗ꯭ꯔꯣ? ꯊꯛꯇꯣꯏꯅꯤ꯫ ꯁꯤꯗ ꯑꯗꯨꯝ ꯊꯛꯑꯒꯦ ꯍꯥꯏꯔꯣ? ꯁꯤꯗ ꯊꯛꯑꯁꯨ ꯌꯥꯏ ꯑꯗꯨꯝ꯫ ꯌꯥꯔꯅꯤ, ꯑꯥꯏꯁ ꯀ꯭ꯌꯨꯕ꯫ ꯑꯥꯏꯁ ꯀ꯭ꯌꯨꯕ ꯌꯥꯝꯃꯜꯂꯦ꯫ ꯑꯥꯏꯁ ꯀ꯭ꯌꯨꯕ ꯌꯥꯝꯃꯜꯂꯦ꯫ ꯇꯨ꯫ ꯅꯨꯡꯉꯥꯏꯕꯗꯤ ꯃꯥꯟꯗꯦꯅ ꯍꯥꯏꯕ ꯊꯛꯄ꯫ ꯅꯨꯡꯉꯥꯏꯇꯤꯌꯦ꯫ ꯊꯛꯑꯣ ꯌꯥꯔꯦ, ꯊꯛꯑꯗꯤ꯫ ꯇꯣꯛꯑꯦꯗ ꯑꯩꯗꯤ꯫ ꯌꯥꯝ ꯆꯥꯔꯨꯔꯅꯨ ꯌꯥꯔꯦ꯫ ꯄꯨꯛ ꯋꯥꯅꯕꯅꯦ꯫ ꯄꯨꯛ ꯌꯥꯝ ꯅꯨꯡꯉꯥꯏꯔꯦ, ꯌꯥꯝ ꯆꯥꯁꯤꯜꯂꯦ꯫ ꯍꯥꯏ ꯁꯨꯃꯥ, ꯍꯥꯏ꯫ ꯑꯩ ꯈꯪꯕ ꯃꯤꯅꯤꯅꯦ ꯁꯤꯗꯤ꯫ ꯕ꯭ꯂꯦꯛ ꯌꯥꯝꯅ ꯄꯥꯝꯂꯨꯅꯨ꯫ ꯀꯩꯅꯣ, ꯌꯥꯝ ꯃꯤꯠꯁꯦ ꯅꯨꯡꯉꯥꯏꯇ꯭ꯔꯦ ꯀꯩꯅꯣ? ꯕ꯭ꯂꯦꯛ ꯌꯥꯝꯅ ꯄꯥꯝꯂꯨꯅꯨ꯫ ꯀꯩꯅꯣ, ꯀꯩꯅꯣ? ꯅꯨꯈ꯭ꯔꯥꯕꯤ ꯊꯨꯅ ꯑꯣꯏ ꯍꯥꯏꯕ ꯃꯥꯜꯂꯦ꯫ ꯃꯥꯏ ꯁ꯭ꯄꯦꯂꯤꯡꯁꯦ ꯌꯥꯝ ꯊꯤ ꯂꯥꯜꯂꯦ, ꯑꯗꯨꯅ ꯑꯩ ꯒ꯭ꯌꯥꯟ ꯃꯦꯟ ꯇꯥꯗ꯭ꯔꯦ꯫ ꯃꯥꯏ ꯏꯕ ꯁꯣꯏꯈ꯭ꯔꯕ ꯃꯥꯜꯂꯦ꯫ ꯑꯣ, ꯂꯨꯈ꯭ꯔꯥꯕꯤ ꯊꯨꯅ ꯑꯣꯏ ꯍꯥꯏꯕꯅꯤ, ꯐꯠꯇꯦ ꯆꯦ꯫ ꯑꯣ, ꯍꯣꯏ, ꯍꯣꯏ, ꯑꯗꯨ ꯁꯨꯝ ꯍꯥꯏꯗꯤ ꯃꯤꯒꯤ ꯍꯥꯏꯗꯤ ꯅꯪ ꯀꯩ ꯀꯂꯔ ꯈ꯭ꯋꯥꯏꯗꯒꯤ ꯐꯦꯚꯔꯥꯏꯠ ꯑꯣꯏꯒ ꯍꯥꯏꯕꯗ ꯑꯩꯒꯤꯗꯤ ꯑꯩ ꯕ꯭ꯂꯦꯛꯁꯦ ꯌꯥꯝ ꯄꯥꯝꯃꯦꯕ꯫ ꯑꯗꯣ ꯍꯌꯦꯡꯈꯩꯗꯤ ꯑꯩ ꯍꯥꯟꯅꯗꯤ ꯀꯌꯥ ꯁꯦꯠꯇꯦꯗ, ꯐꯠꯇꯦ ꯍꯥꯏꯕꯗꯨꯗꯀꯣ꯫ ꯑꯗꯨꯝ ꯍꯥꯏꯗꯤ ꯑꯍꯟꯈꯩꯅ ꯐꯠꯇꯦ ꯍꯥꯏꯕꯗꯨꯗ ꯀꯌꯥ ꯁꯦꯠꯇꯦꯕ꯫ ꯉꯁꯤꯗꯤ ꯁꯥꯔꯤꯒ ꯁꯦꯠꯂꯝꯃꯦ ꯏꯇꯩꯃꯁꯦ꯫ ꯁꯥꯔꯤ ꯅꯠꯇꯦ, ꯑꯩ ꯂꯦꯍꯦꯡꯒꯥꯒꯤ ꯆꯨꯅꯤꯅꯦ꯫ ꯁꯥꯔꯤ ꯁꯦꯠꯀꯦ ꯇꯧꯔꯝꯕꯅꯦ, ꯑꯗ ꯑꯩ ꯁꯥꯔꯤ ꯑꯃꯨꯛ ꯁꯦꯠ, ꯑꯃꯨꯛ ꯑꯗꯒꯤ ꯂꯦꯍꯦꯡꯒꯥ ꯑꯃꯨꯛ ꯁꯦꯠ ꯇꯧꯔ ꯀꯔꯝꯕꯅ ꯍꯦꯟꯅ ꯄꯥꯝꯃꯤ ꯌꯦꯡꯉꯝꯕꯅꯦ, ꯑꯗꯨ ꯂꯦꯍꯦꯡꯒꯥꯅ ꯍꯦꯟꯅ ꯄꯥꯝꯈ꯭ꯔꯦ꯫ ꯑꯗꯨ ꯄꯛꯇ ꯄꯛꯆꯩꯗ ꯆꯦꯗꯤ, ꯁꯦꯠꯂꯤꯈꯩ ꯐꯖꯩ, ꯐꯖꯕꯅꯦ꯫ Thank you. ꯐꯠꯇꯦ ꯃꯧꯅ ꯕ꯭ꯂꯦꯛ ꯁꯦꯠꯀꯅꯨ, ꯅꯨꯡꯁꯤꯕꯒꯤ ꯍꯥꯏꯕꯅꯤ꯫ Thank you, thank you. ꯁꯥꯎꯗꯦꯗ, ꯑꯩ ꯀꯩꯝꯇ ꯁꯥꯎꯕ ꯅꯠꯇꯦ꯫ ꯁꯣꯃꯥ, ꯑꯩ ꯄꯥꯀꯔ! ꯄꯥꯀꯔ ꯅꯨꯡꯉꯥꯏꯔꯤꯕ꯭ꯔꯣ? ꯄꯥꯀꯔ ꯅꯌꯨꯝ ꯄꯥꯟꯕ ꯅꯨꯡꯉꯥꯏꯕ꯭ꯔꯥ? ꯍꯥꯏ ꯆꯦ, ꯍꯥꯏ ꯏꯇꯩꯃꯁꯦ, ꯉꯁꯤꯗꯤ ꯌꯥꯝ ꯐꯖꯩꯌꯦ꯫ ꯑꯩꯈꯣꯏ ꯉꯁꯤ ꯑꯦꯅꯤꯚꯔꯁꯔꯤ ꯇꯥꯏꯌꯦ, ꯑꯗꯨꯒꯤ ꯑꯩ ꯍꯔꯥꯎ ꯃꯇꯣꯟ ꯀꯥꯔꯤ꯫ ꯏꯁꯩ ꯁꯛꯁꯦꯀꯣ ꯉꯁꯤꯗꯤ ꯆꯦ, ꯌꯥꯏꯀꯣ ꯍꯥꯏ꯫ ꯑꯗꯨ ꯐꯠꯇꯦ ꯍꯥꯏꯕ ꯅꯪꯕꯣ ꯍꯥꯏ꯫ ꯍꯌꯦꯡꯗꯒꯤ ꯁꯦꯠꯂꯔꯣꯏꯒꯦ, ꯉꯁꯤ ꯌꯥꯝ ꯁꯦꯠꯅꯤꯡꯉꯦ꯫ ꯁꯣꯃꯥ, ꯀꯞꯇ꯭ꯔꯁꯨ ꯍꯥꯏꯌꯣ ꯍꯥꯏꯁꯤꯗꯤ꯫ ꯑꯩꯈꯣꯏ ꯏꯌꯥꯝꯕ ꯍꯣꯠ ꯇꯥꯕꯗꯨ ꯑꯝꯇ ꯌꯦꯡꯒꯦ꯫ ꯍꯣꯠ ꯇꯥꯗ꯭ꯔꯦ꯫ ꯀꯣꯜ ꯇꯥꯈ꯭ꯔꯦꯕ꯫ ꯅꯋꯥ ꯂꯧꯗꯦ ꯍꯥꯏꯁꯤꯗꯤ꯫ ꯄꯥꯀꯔꯅ ꯌꯥꯏꯐꯔꯦ꯫ ꯍꯥꯏ, ꯅꯨꯡꯉꯥꯏꯔꯤꯕꯣ? ꯅꯨꯡꯉꯥꯏꯔꯤꯌꯦ꯫ ꯚꯤꯝꯒꯤ ꯃꯆꯟꯅꯨꯄꯤꯗꯨ ꯉꯥꯏꯔꯦ꯫ ꯏꯁꯤꯡꯒꯤ ꯀꯣꯟꯗꯨꯗꯤ꯫ RJ ꯀꯄꯜꯒꯤ ꯕ꯭ꯂꯣꯛ ꯑꯗꯨꯝ ꯌꯦꯡꯉꯤ, ꯌꯥꯝꯅ ꯅꯨꯡꯉꯥꯏ꯫ Thank you. ꯀꯩꯅꯣ ꯁꯥꯏ ꯌꯥꯝ ꯀꯦꯡꯉꯦ, ꯑꯆꯥꯄꯣꯠ ꯃꯈꯨꯝ ꯂꯣꯏ ꯇꯥꯔ ꯃꯥꯜꯂꯦ꯫ ꯎꯍꯧꯗ꯭ꯔꯦ꯫ ꯈꯨꯠ ꯎꯠ, ꯀꯩꯅꯣ, ꯈꯨꯠ ꯎꯠꯀꯗꯤ ꯐꯖꯅ ꯎꯠꯀꯦ ꯍꯥꯏꯗꯤ ꯀꯩꯅꯣ? ꯎꯍꯧꯗ꯭ꯔꯦ, ꯈꯨꯠ ꯎꯠꯀꯦ ꯍꯥꯏꯗꯤ ꯐꯖꯅ ꯎꯠꯀꯦ ꯍꯥꯏꯗꯤ ꯀꯩꯅꯣ? ꯀꯩ ꯎꯠꯄꯩ ꯋꯥꯔꯤꯅꯣ? ꯃꯤꯗꯤ ꯌꯥꯝ ꯆꯥꯎꯊꯣꯛꯈ꯭ꯔꯦ ꯈꯪꯉꯦꯗ꯫ ꯆꯠꯂꯣ ꯍꯣꯏ, ꯍꯣꯏ꯫ ꯗꯝ ꯗꯝ ꯐꯨꯗꯔꯛꯇꯅ ꯑꯔꯦꯝꯕꯗ ꯆꯥꯎꯊꯣꯛꯏꯒ ꯆꯥꯎꯊꯣꯛꯇꯦꯒ ꯅꯨꯄꯤꯒꯤ ꯇꯥꯏꯞ ꯇꯧꯔꯛꯏꯁꯤ ꯀꯩꯅꯣ? ꯈꯪꯗ꯭ꯔꯦꯗ ꯅꯣꯡꯗꯝꯕꯒ꯫ ꯗꯗꯥ ꯏꯇꯩꯃ ꯒꯨꯗ ꯅꯥꯏꯠ, ꯒꯨꯗ ꯅꯥꯏꯠ꯫ ꯏꯆꯦ ꯏꯁꯩ ꯑꯝꯇ ꯁꯛꯂꯣ꯫ ꯑꯩꯒꯤ ꯑꯣꯏꯗ꯭ꯔꯕꯁꯨ ꯁꯪꯁꯥꯔꯁꯦ, ꯑꯩꯒꯤ ꯅꯨꯡꯁꯤꯕꯗꯤ ꯑꯩꯒꯤꯅꯤ, ꯑꯩꯇꯒꯤꯅꯤ꯫ ꯍꯨꯟꯗꯣꯛꯈ꯭ꯔꯣ ꯀꯩꯅꯣ꯫ ꯑꯩ ꯁꯥꯏꯁꯦ ꯁꯣꯝ ꯅꯥꯀꯟ ꯊꯥꯗꯕ ꯁꯥꯏꯁꯤꯅ ꯁꯣꯝ ꯅꯥꯀꯟ ꯂꯥꯛꯑꯦ, ꯑꯗꯨ ꯈꯣꯏꯗ꯭ꯔꯤꯡ ꯈꯣꯏꯔꯥꯡ ꯆꯠꯂꯦ ꯏꯁꯤꯡ ꯆꯣꯠꯂꯨꯕꯒꯤ꯫ ꯐꯨꯅꯕꯗꯤ ꯇꯜꯂꯦ, ꯕꯤꯟꯁ ꯁꯥꯟꯅꯁꯦ꯫ ꯕꯤꯟꯁꯀꯤ ꯋꯥꯔꯤ꯫ ꯆꯍꯤ ꯀꯌꯥ ꯁꯨꯕꯒꯤꯅꯣ ꯍꯥꯏ? ꯆꯍꯤ ꯃꯌꯥꯝ ꯁꯨꯕꯒꯤꯅꯦ꯫ ꯏꯁꯩ ꯁꯛꯂꯛꯑꯣ꯫ ꯑꯩꯅ ꯉꯁꯤꯗꯤ ꯕꯤꯍꯥꯔꯤ ꯃꯥꯜꯂꯦ ꯍꯥꯏꯔꯒ ꯀꯃꯦꯟꯁꯨ ꯄꯥꯔꯛꯇꯦ꯫ ꯍꯠ! ꯅꯪ ꯁꯤ ꯃꯄꯥꯟꯗ ꯊꯝꯃꯨꯔꯣ꯫ ꯗꯕꯜ ꯕꯦꯔꯦꯜꯅ ꯀꯥꯞꯄꯛꯀꯅꯤ ꯍꯥꯏꯌꯣ꯫ ꯗꯕꯜ ꯕꯦꯔꯦꯜꯅ ꯀꯥꯞꯄꯛꯀꯅꯤ꯫ ꯃꯣꯔꯣꯛ ꯁꯥꯏꯌꯦ꯫ ꯑꯩ ꯁꯝꯁꯤꯒꯤ, ꯑꯩ ꯁꯝꯁꯤ ꯐꯜꯂ ꯂꯩꯈꯔꯦ꯫ ꯀꯩꯒꯤꯅꯣ ꯁꯤꯕꯨ? ꯁꯤ ꯊꯝꯃꯝꯃꯒꯦ ꯃꯅꯨꯡꯗ꯫ ꯁꯝꯁꯤ ꯐꯜꯂ ꯂꯩꯈꯔꯦ꯫ ꯑꯗꯨ ꯀꯔꯤ ꯁꯥꯔꯒꯦ ꯁꯤꯕꯨ? ꯑꯩ ꯈꯪꯉꯤꯕꯣ ꯖꯦꯅꯤꯕꯥ ꯍꯥꯏꯌꯦ꯫ ꯁꯤꯜꯄꯥ꯫ ꯀꯅꯥꯅꯣ ꯈꯪꯗ꯭ꯔꯦ꯫ ꯃꯌꯥꯝ ꯍꯧ ꯍꯧ ꯇꯧꯗꯅ 100K ꯌꯧꯍꯜꯂꯁꯦ, ꯐꯨꯜ ꯁꯞꯄꯣꯔꯠ ꯇꯧꯔꯁꯦ ꯍꯥꯏ꯫ Thank you, thank you. ꯄꯨꯡ ꯊꯦꯡꯉꯦ, ꯂꯣꯏꯁꯤꯜꯂꯣ ꯍꯥꯏꯁꯦ꯫ ꯁꯥꯎꯔꯛꯀꯅꯤꯀꯣ꯫ ꯑꯩꯅ ꯉꯁꯤꯗꯤ ꯆꯦ ꯏꯁꯩ ꯁꯛꯂꯛꯑꯣ, ꯆꯍꯤ ꯀꯌꯥ ꯁꯨꯔꯦꯅ ꯄꯥꯈ꯭ꯔꯦꯀꯣ꯫ ꯏꯌꯥꯝꯕꯗꯨ ꯑꯝꯇ ꯐꯖꯅ ꯎꯠꯂꯛꯎꯗ ꯏꯇꯩꯃ, ꯅꯪꯕꯨ ꯑꯝꯇ ꯌꯦꯡꯒꯦ꯫ ꯄꯦꯟꯅ, ꯄꯨꯡ ꯊꯦꯡꯉꯦ, ꯂꯣꯏꯁꯤꯜꯂꯣꯕ ꯍꯥꯏꯁꯤꯗꯤ꯫ ꯏꯇꯩꯃ ꯇꯨꯝꯈꯤꯔꯣꯏꯗ꯭ꯔꯣ? ꯇꯨꯝꯈꯤꯔꯣꯏ, ꯉꯥꯏꯍꯥꯛꯇꯪ ꯋꯥꯠꯂꯤ ꯉꯁꯤꯗꯤ꯫ ꯍꯥꯏ, ꯅꯨꯡꯊꯤꯜꯗ ꯑꯣꯏꯅ ꯇꯧꯕ ꯌꯥꯗ꯭ꯔꯣ ꯑꯦꯅꯤꯚꯔꯁꯔꯤꯗꯨ ꯏꯇꯥ? ꯑꯩꯈꯣꯏ ꯉꯁꯤꯗꯣꯀꯣ, ꯑꯩꯈꯣꯏ ꯀꯩꯅꯣꯁꯨ, ꯐꯦꯃꯤꯂꯤ ꯋꯦꯜꯐꯤꯌꯔꯁꯨ ꯂꯩꯕꯀꯣ, ꯑꯗꯒꯤ ꯋꯦꯜꯐꯤꯌꯔ ꯂꯣꯏꯔꯒ ꯑꯩꯈꯣꯏ ꯕꯥꯅꯤ ꯑꯃꯨꯛ ꯀꯣꯏꯕ ꯑꯃꯨꯛ ꯆꯠꯂꯨꯔꯦ, ꯑꯗꯨꯒ ꯀꯣꯏꯕ ꯆꯠꯄ ꯌꯥꯕ ꯆꯠꯂꯨꯔ ꯍꯜꯂꯛꯏꯅꯦ꯫ ꯁꯤ ꯐ꯭ꯔꯤꯖ ꯊꯝꯃꯒꯦꯀꯣ꯫ ꯇꯥꯃꯣ, ꯑꯩ ꯁꯤꯗ ꯍꯤꯌꯔ ꯀ꯭ꯂꯤꯞ ꯑꯃ ꯐꯥꯗ꯭ꯔ ꯌꯥꯔꯔꯣꯏ, ꯐꯜꯂ ꯂꯩꯈ꯭ꯔꯦ ꯁꯝꯁꯦ꯫ ꯑꯗꯨ ꯅꯠꯇꯦ, ꯑꯗꯨ ꯅꯠꯇꯦ, ꯌꯥꯔꯣꯏꯌꯦ꯫ ꯁꯤ ꯄꯤꯔꯛꯑꯣ꯫ ꯐꯥꯔꯒꯦ? ꯑꯗꯨ ꯕ꯭ꯂꯦꯛꯇꯣ ꯄꯤꯔꯛꯑꯣ꯫ ꯍꯣꯏ, ꯍꯣꯏ, ꯍꯧꯖꯤꯛꯀꯤ ꯕ꯭ꯂꯦꯛꯇꯣ꯫ ꯁꯝꯁꯤ ꯆꯣꯠꯂꯤꯉꯩꯗ ꯍꯤꯌꯔ ꯁ꯭ꯇꯥꯏꯜꯒꯤ ꯅꯥꯀꯟꯗꯣ ꯁꯣꯏꯈ꯭ꯔꯦꯕ꯫ ꯁꯤ ꯐ꯭ꯔꯤꯖꯇ ꯊꯝꯃꯒꯦ? ꯈꯪꯗꯦ, ꯅꯪ ꯆꯥꯅꯤꯡꯉꯗꯤ ꯊꯝꯃꯣ꯫ ꯑꯩꯈꯣꯏꯒꯤꯅ ꯏꯌꯥꯝꯕ, ꯕ꯭ꯔꯣ, ꯏꯇꯩꯃꯒꯤꯅ ꯁꯥꯏ ꯍꯦꯔꯣꯗꯨ ꯎꯠꯂꯛꯑꯣ꯫ ꯐꯤꯂꯝ ꯁ꯭ꯇꯥꯔꯒ ꯊꯦꯡꯅꯕ ꯀꯩ ꯐꯥꯎꯒꯦꯗꯤ? ꯑꯩꯗꯤꯀꯣ ꯌꯥꯝ ꯅꯣꯛꯅꯤꯡꯕ ꯑꯃ ꯍꯥꯏꯔꯛꯀꯦ ꯑꯗꯨꯗꯣ꯫ ꯑꯩꯅꯅꯦ ꯈꯪꯕ꯭ꯔꯥꯀꯣ, ꯆꯦ ꯑꯣꯂꯤꯕꯤꯌꯥꯁꯦ ꯑꯍꯥꯟꯕ ꯎꯕꯅꯦꯕꯀꯣ, ꯉꯍꯥꯟꯗꯣ꯫ ꯑꯗ ꯑꯩꯅ ꯍꯥꯏꯀꯣ, ꯍꯧꯖꯤꯛ ꯆꯤꯆꯦꯗ ꯑꯩꯅ, ꯍꯧꯖꯤꯛꯀꯤ ꯑꯩꯈꯣꯏꯅ ꯆꯠꯂꯤꯕ ꯆꯤꯆꯦꯗꯣ, ꯃꯥꯁꯨ ꯇ꯭ꯋꯤꯟꯁꯅꯦꯕꯀꯣ꯫ ꯑꯗ ꯑꯩꯅ ꯈꯟꯕꯅ, ꯀꯩꯅꯣ, ꯆꯤꯆꯦꯅ ꯃꯣꯏ, ꯆꯤꯆꯦ ꯂꯥꯛꯑꯦ ꯈꯣꯠꯂꯦ ꯍꯥꯏꯕꯗꯨꯗ ꯑꯩꯅ ꯈꯟꯕꯅ ꯃꯥꯒꯤ ꯇ꯭ꯋꯤꯟꯁꯇꯣ ꯑꯗꯨ ꯑꯣꯏꯔꯕꯣꯏ ꯅꯤꯡꯕꯀꯣ꯫ ꯑꯗꯨꯒ ꯑꯩꯅ ꯍꯥꯏꯕ, "ꯑꯦ, ꯆꯤꯆꯦꯁꯤꯗꯤ ꯅꯣꯏ ꯆꯤꯆꯦ ꯑꯣꯂꯤꯕꯤꯌꯥꯒ ꯃꯁꯛ ꯆꯞ ꯃꯥꯟꯅꯩꯌꯦꯅ" ꯍꯥꯏꯕ꯫ ꯑꯗꯨꯒ, "ꯑꯦ, ꯁꯤ ꯑꯩꯈꯣꯏ ꯆꯦ ꯑꯣꯂꯤꯕꯤꯌꯥꯅꯦ, ꯃꯥꯟꯅꯕ ꯅꯠꯇꯦꯍꯦꯅ" ꯍꯥꯏꯕ꯫ ꯑꯩꯅ, "ꯑꯦ, ꯑꯗꯨꯗꯤ ꯚꯤꯗꯤꯑꯣꯒ ꯃꯁꯛ ꯑꯁꯦꯡꯕꯒ ꯌꯥꯝ ꯈꯦꯠꯅꯩ꯫ ꯃꯁꯛ ꯑꯁꯦꯡꯕꯗꯅꯦ, ꯃꯃꯥꯏ ꯃꯃꯤꯠ ꯀꯔꯤꯝꯇ ꯅꯣꯏꯗꯦꯕꯀꯣ, ꯃꯃꯥꯏ ꯌꯥꯝ, ꯃꯁꯛꯁꯨ ꯌꯥꯝ ꯐꯖꯩꯌꯦꯕꯀꯣ ꯑꯁꯦꯡꯕꯗ, ꯃꯃꯥꯏꯒ ꯅꯥꯜꯂꯒ꯫ ꯑꯗꯣ ꯚꯤꯗꯤꯑꯣꯗꯗꯤ ꯃꯃꯥꯏꯒ ꯌꯥꯝ ꯆꯥꯎꯋꯦꯕꯀꯣ, ꯑꯗꯨꯒ ꯚꯤꯗꯤꯑꯣꯅ ꯍꯦꯟꯅ ꯃꯃꯥꯏ ꯆꯥꯎꯋꯤꯀꯣ, ꯃꯃꯥꯏꯁꯨ ꯚꯤꯗꯤꯑꯣꯗꯅ ꯍꯦꯟꯅ ꯐꯖꯗꯦꯀꯣ, ꯑꯗꯨꯒ ꯑꯁꯦꯡꯕꯗꯗꯤ ꯃꯃꯥꯏꯒ ꯌꯥꯝ ꯅꯥꯜꯂꯦ, ꯃꯁꯛ ꯌꯥꯝ ꯐꯖꯩꯌꯦꯕ ꯑꯁꯦꯡꯕꯗꯗꯤ꯫ ꯀ꯭ꯋꯥꯇꯔꯗ ꯂꯩꯕꯁꯦ ꯌꯥꯝꯅꯁꯨ ꯅꯨꯡꯉꯥꯏꯕꯅꯦ, ꯌꯥꯝꯅꯁꯨ ꯋꯥꯕꯅꯦ꯫ ꯑꯗꯨꯅꯦ ꯍꯥꯏꯁꯦ, ꯑꯃꯨꯛꯁꯨ ꯌꯥꯝ ꯅꯨꯡꯉꯥꯏ, ꯑꯃꯨꯛꯁꯨ ꯌꯥꯝ ꯋꯥꯏ꯫ ꯑꯦꯅꯤꯚꯔꯁꯔꯤꯅꯤꯅ ꯑꯦꯅꯤꯚꯔꯁꯔꯤ ꯑꯣꯏꯔꯗꯤ ꯏꯁꯩ ꯁꯛꯂꯛꯑꯣ ꯍꯥꯏ꯫ ꯏꯌꯥꯝꯕ ꯍꯦꯛ ꯎꯠꯇ꯭ꯔꯤꯐꯥꯎ ꯏꯇꯩꯃꯒꯤ ꯋꯥꯔꯤ ꯀꯇꯥꯔꯣꯏ, ꯅꯤꯡꯉꯥꯏ ꯇꯧꯒꯦ ꯈꯪꯉꯦ꯫ ꯏꯌꯥꯝꯕ ꯂꯥꯛꯑꯣ꯫ ꯀꯅꯥꯅꯣ? ꯂꯥꯛꯑꯣ꯫ ꯑꯗꯨ ꯑꯣꯏꯔꯁꯨ ꯅꯪ ꯉꯁꯤ ꯅꯪꯒꯤ ꯑꯗꯨꯃꯥꯏꯅ ꯅꯪ ꯑꯩꯒ ꯇꯨꯃꯤꯟꯅꯔꯣꯏ꯫ ꯅꯪ ꯑꯗꯨꯒꯤ ꯗ꯭ꯔꯦꯁꯇꯣ ꯑꯩ ꯄꯥꯝꯗꯦ꯫ ꯗ꯭ꯔꯦꯁ ꯐꯖꯕ ꯁꯦꯠꯂꯛꯑꯣ꯫ ꯗ꯭ꯔꯦꯁ ꯐꯖꯕ ꯁꯦꯠꯂꯛꯑꯣ꯫ ꯀꯩ ꯁꯦꯠꯅꯤꯡꯉꯤ? ꯏꯖꯥꯏꯅꯔ ꯍꯥꯏ ꯆꯦ, ꯍꯥꯏ, ꯍꯥꯏ ꯆꯦ, ꯏꯕꯥꯏ, ꯍꯥꯏ꯫ ꯁꯣꯏꯈꯤꯕꯅꯦ꯫ ꯃꯤ ꯎꯁꯤꯠꯇ꯭ꯔ, ꯀꯩꯅꯣ, ꯃꯤ ꯎꯁꯤꯟꯅꯗ꯭ꯔꯁꯨ ꯅꯣꯛꯑꯣꯒ ꯍꯥꯏꯁꯤꯗꯤ ꯀꯩꯅꯣ? ꯍꯥꯏ ꯆꯦ ꯁꯣꯃꯥ, ꯍꯥꯏ ꯁꯣꯃꯥ, ꯅꯪꯅ ꯅꯣꯛꯄꯗ ꯃꯤꯠ ꯎꯏꯁꯤꯜꯂꯤꯗꯣ ꯀꯔꯤꯒꯤꯅꯣ? ꯑꯣ, ꯃꯤꯠ ꯎꯏꯁꯤꯜꯂꯦ꯫ ꯑꯩ ꯃꯁꯥꯏꯅꯦ, ꯃꯤꯠ ꯃꯁꯥꯏ ꯑꯗꯨꯝ ꯎꯏꯁꯤꯜꯂꯦ꯫ ꯑꯩ ꯁꯤꯒꯤ ꯀꯩꯅꯣꯗꯅꯦ, ꯍꯧꯖꯤꯛꯀꯤ ꯕꯥꯠꯔꯨꯝꯗꯅꯦ, ꯑꯩꯅ, ꯅꯪ ꯄꯥꯏꯔꯝꯃꯣ, ꯑꯩ ꯁꯦꯝꯃꯨꯔ ꯂꯥꯛꯑꯒꯦ꯫ ꯑꯩ ꯁꯤ ꯁꯝꯁꯦ ꯌꯥꯗ꯭ꯔꯦ꯫ ꯑꯁ! ꯁꯝꯁꯤ ꯌꯥꯗ꯭ꯔꯦ꯫ ꯐꯜꯂ ꯂꯩꯈ꯭ꯔꯦ꯫ ꯇꯨ ꯐꯜꯂ ꯇꯥꯔꯛꯑꯦ ꯑꯗꯨꯝ ꯌꯥꯗ꯭ꯔꯦ꯫ ꯀꯔꯤꯅꯣ ꯅꯪꯒꯤ ꯉꯁꯤꯗꯤ ꯇꯨꯝꯃꯝꯗꯥꯏꯁꯤꯗ ꯂꯥꯏꯚ ꯊꯥꯔꯤꯁꯦ ꯍꯥꯏꯀꯣ꯫ ꯉꯁꯤ ꯑꯩꯈꯣꯏ ꯑꯦꯅꯤꯚꯔꯁꯔꯤꯅꯦ꯫ ꯆꯦ ꯁꯣꯃꯥ ꯌꯨꯝꯗ ꯊꯣꯛꯂꯛꯈꯤꯔꯣꯏꯗ꯭ꯔꯣ ꯍꯥꯏ꯫ ꯑꯩꯈꯣꯏ ꯊꯣꯛꯂꯛꯑꯅꯤ꯫ ꯍꯟꯗꯛ ꯊꯥ ꯂꯣꯏꯔꯝꯗꯥꯏ ꯑꯗꯥꯏꯒꯨꯝꯕꯗ ꯇꯥꯗꯣꯏ ꯃꯥꯜꯂꯦ ꯑꯩꯈꯣꯏ ꯁꯨꯇꯤꯁꯦ꯫ ꯑꯩ ꯇꯧꯒꯦ꯫ ꯏꯁꯤꯡ ꯇꯥꯔꯕꯅꯤꯅ ꯅꯀꯣꯛꯇꯣ ꯂꯣꯏ ꯆꯣꯠꯂꯅꯤꯍꯦ꯫ ꯆꯣꯠꯂꯤꯉꯩꯗ ꯐꯜꯂ ꯂꯩꯊꯣꯛꯈ꯭ꯔꯦꯕ ꯁꯝꯁꯦ, ꯑꯗꯨꯅꯅꯦꯕ꯫ ꯀꯩꯅꯣꯗꯣ ꯄꯨꯔꯛꯑꯗꯤ ꯐꯗꯧꯅꯦ꯫ ꯐꯣꯟ ꯀꯩꯅꯣ꯫ ꯆꯦ ꯁꯣꯃꯥꯗꯤ, ꯆꯦ ꯁꯣꯃꯥ ꯑꯩ ꯈꯪꯉꯤꯕ꯭ꯔꯣ? ꯕꯦꯝꯃ ꯁꯨꯒꯨꯅꯨ꯫ ꯍꯣ ꯏꯕꯥꯏ ꯁꯛ ꯐꯖꯕꯧ, ꯅꯪꯕꯨ ꯂꯥꯛꯑꯣꯗ ꯍꯥꯏ꯫ ꯁꯣꯃꯥ, ꯅꯪ ꯆꯤꯔꯥꯏꯗꯤ ꯈꯔ ꯍꯟꯖꯜꯂꯦ ꯍꯥꯏꯁꯤꯗꯤ꯫ ꯈꯔ ꯍꯟꯖꯜꯂꯕꯅꯦ꯫ ꯑꯍꯟ ꯑꯣꯏꯔꯦ, ꯑꯦꯅꯤꯚꯔꯁꯔꯤ ꯑꯣꯏꯔꯗꯤ ꯚꯤꯗꯤꯑꯣ ꯑꯣꯏꯅ ꯊꯥꯒꯠꯄꯤꯔꯣ꯫ ꯚꯤꯗꯤꯑꯣꯗꯣ, ꯚꯤꯗꯤꯑꯣ ꯅꯝꯒꯗꯕ ꯀꯩꯅꯣꯗꯣ, ꯐꯣꯟꯗꯣ ꯃꯣꯏ ꯖꯃꯥ ꯇꯧꯑꯣꯅ ꯇꯧꯈ꯭ꯔꯦꯕ꯫ ꯍꯞꯇꯥ ꯑꯃ ꯐꯣꯟ ꯐꯪꯉꯣꯏ ꯍꯥꯏꯌꯦ, ꯑꯗꯨꯅ ꯎꯄꯥꯏ ꯂꯩꯇ꯭ꯔꯦ꯫ ꯍꯞꯇꯥ ꯑꯃ ꯑꯩꯈꯣꯏ ꯚꯤꯗꯤꯑꯣ ꯊꯥꯒꯠꯄ ꯉꯝꯃꯔꯣꯏ꯫ ꯁꯝꯒꯤ ꯐꯤꯕꯝꯁꯦ ꯍꯥꯔꯠ ꯀꯥꯏꯔꯦꯍꯦ꯫ ꯏꯕꯥꯏꯗꯣ ꯂꯥꯛꯅꯤꯡꯗ꯭ꯔꯦ ꯍꯥꯏꯕ꯭ꯔꯣ? ꯃꯥ ꯀꯟꯅ ꯁꯦꯝꯃꯤ, ꯀꯔꯤ ꯀꯔꯤꯅꯣ ꯊꯨꯗꯦꯛꯇꯅ ꯀꯟꯅ ꯐꯣꯟ ꯍꯥꯞꯐꯝ꯫ ꯁꯦ, ꯑꯩ ꯁꯝ ꯁꯦꯝꯊꯔꯨꯒꯦ꯫ ꯁꯝ ꯐꯟꯗ ꯂꯩꯔꯦ, ꯀꯔꯤꯕꯨ ꯑꯩ ꯐꯣꯟ ꯍꯥꯞꯐꯝ ꯑꯃꯨꯛꯇ ꯁꯦꯝꯒꯦꯀꯣ ꯃꯌꯥꯝ꯫ ꯀꯦꯃꯦꯔꯥ ꯑꯝꯇ ꯂꯩꯒꯦ ꯇꯧꯕꯅꯦ, ꯄꯩꯁꯥ ꯁꯨꯗ ꯂꯩꯔꯦ꯫ ꯍꯥꯏ ꯃꯌꯥꯝ꯫ ꯑꯗꯨ ꯀꯩꯅꯣꯗꯣ, ꯏꯟꯖꯥꯡꯗꯣ ꯃꯅꯨꯡ ꯊꯝꯃꯝꯃꯣ ꯑꯝꯇ꯫ ꯆꯥꯔꯣꯏꯁꯦ, ꯍꯨꯟꯇꯣꯛꯈ꯭ꯔꯁꯤ꯫ ꯀꯩꯅꯣ, ꯑꯩ, happy anniversary, sister. Thank you. ꯁꯝ ꯐꯥꯒꯗꯣꯏꯅꯦ, ꯑꯗꯨꯏꯅꯦ ꯑꯩꯅ ꯂꯧꯔꯤꯁꯦ꯫ ꯍꯜꯂ ꯂꯩꯔꯤꯁꯤꯗꯣ꯫ ꯑꯩ ꯃꯤꯠꯁꯦ ꯎꯗ꯭ꯔꯦꯕ꯫ ꯕ꯭ꯔꯣꯒꯤ ꯅꯨꯄꯤꯁꯦ ꯌꯣꯛ ꯌꯥꯝ, ꯀꯩ ꯍꯥꯏꯅꯣ? ꯌꯣꯛ ꯌꯥꯝ ꯍꯩ ꯍꯥꯏꯔꯣ, ꯀꯩ ꯍꯥꯏꯅꯣ? ꯀꯔꯤ ꯌꯥꯝ ꯍꯩꯌꯦ? ꯍꯥꯏ ꯃꯈꯥꯒꯤꯗꯣ꯫ ꯕ꯭ꯔꯣꯒꯤ ꯅꯨꯄꯤꯁꯦ ꯌꯣꯛ ꯌꯥꯝ ꯍꯩꯌꯦ꯫ ꯀꯩꯅꯣ ꯌꯣꯛ ꯑꯕꯣ? YOK, ꯌꯣꯛ, ꯌꯣꯛ꯫ ꯀꯔꯤ ꯂꯝꯗꯒꯤꯅꯣ ꯅꯣꯏꯁꯦ? ꯋꯥꯄꯣꯛꯄꯤ, ꯁꯨꯒꯅꯨ ꯋꯥꯄꯣꯛꯄꯤ꯫ ꯄꯨꯡ ꯀꯌꯥꯗ ꯂꯥꯏꯚ, ꯀꯩ ꯍꯥꯏꯅꯣ ꯃꯥ ꯍꯥꯏꯁꯦ? ꯄꯨꯡ ꯀꯌꯥ ꯐꯥꯎ ꯂꯥꯏꯚ ꯊꯥꯗꯣꯏꯅꯣ ꯍꯥꯏ꯫ ꯉꯁꯤꯗꯤ ꯑꯦꯅꯤꯚꯔꯁꯔꯤꯅꯤꯅ ꯑꯗꯨꯝ ꯊꯥꯔꯁꯤꯔ? ꯇꯨꯝꯅꯤꯡꯗ꯭ꯔꯤꯕꯣ? ꯇꯨꯝꯅꯤꯡꯗ꯭ꯔꯤꯕ ꯑꯗꯨꯝ ꯊꯥꯔꯅꯤ꯫ ꯏꯕꯥꯏ, ꯀꯩ ꯍꯥꯏꯅꯣ? ꯉꯁꯤꯔꯣ ꯉꯁꯥꯏꯒꯤ ꯀꯩꯅꯣ ꯇꯧꯔꯛꯏꯁꯦ? ꯏꯕꯥꯏ ꯍꯥꯏꯁꯦ? ꯑꯣꯏꯔꯝꯒꯅꯤ꯫ ꯃꯥꯅꯤ, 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 ꯃꯥꯅꯤ꯫ ꯀꯩꯅꯣ? ꯁꯤ ꯂꯩꯔꯦ, ꯁꯤ꯫ ꯏꯕꯥꯏꯁꯦ, ꯀꯩꯅꯣ, ꯂꯦꯝꯇ꯭ꯔꯤꯛ ꯂꯦꯝꯃꯦ, ꯏꯆꯦꯅ ꯈꯔ ꯂꯥꯡꯉꯦ, ꯏꯕꯥꯏꯁꯦ ꯋꯥꯇꯔꯃꯦꯂꯟꯒꯨꯝꯕꯅꯦ, ꯆꯥꯕꯗ ꯏꯪ ꯏꯪ ꯂꯥꯎꯕꯗꯣ, ꯒ ꯍꯥꯏꯁꯤꯗꯤ꯫ ꯃꯔꯝ ꯈꯪꯗ ꯍꯦꯛꯇ ꯅꯣꯛꯄ ꯌꯥꯕ꯭ꯔꯥꯅ ꯇꯧꯔꯤꯅꯦ ꯃꯥꯏꯁꯦ꯫ ꯆꯝꯕꯅꯤꯗ ꯑꯩ ꯌꯥꯝ꯫ ꯃꯥꯁꯨ ꯂꯥꯡꯗꯤ, ꯍꯥꯏꯗꯤ ꯂꯥꯡꯗꯦ ꯍꯥꯏꯕꯗꯤ ꯅꯠꯇꯦ, ꯂꯥꯡꯉꯦꯕꯀꯣ꯫ ꯑꯗꯨꯒ ꯍꯥꯏꯗꯤ ꯂꯣꯏꯅꯔꯀꯥꯟꯗꯗꯤ ꯂꯥꯡꯉꯛꯀꯅꯦꯕ꯫ ꯑꯁꯦꯡꯕꯗꯒ ꯗ꯭ꯔꯦꯁ ꯐꯖꯕ ꯁꯦꯠꯍꯜꯂꯣ ꯆꯦ ꯍꯥꯏꯁꯤꯗꯤ꯫ ꯑꯗꯨꯅꯦ꯫ ꯑꯩ ꯗ꯭ꯔꯦꯁ ꯐꯖꯕ ꯂꯩꯇ꯭ꯔꯦ ꯃꯌꯥꯝ, ꯃꯌꯥꯝꯅ ꯈꯔ ꯄꯤꯕꯤꯔꯛꯑꯣ꯫ ꯉꯥꯏꯈꯣ꯫ ꯀꯩ ꯍꯥꯏꯅꯣ? ꯏꯆꯦ, ꯅꯣꯏ ꯑꯉꯥꯡꯗꯣ ꯑꯗꯨꯗꯣ ꯎꯗꯦ, ꯀꯥꯏ ꯂꯩꯒꯦ? ꯕꯣꯔꯗꯤꯡꯗ ꯂꯩꯌꯦ, ꯕꯣꯔꯗꯤꯡꯗ꯫ ꯏꯕꯥꯏꯗꯤ ꯇꯨꯝꯅꯤꯡꯉꯦ, ꯀꯔꯤꯃꯥꯏꯅ ꯇꯧꯅꯤ ꯍꯥꯏꯔꯣ? ꯌꯥꯝ ꯅꯨꯡꯁꯤꯅ ꯂꯨꯅ ꯇꯧꯕꯤꯀꯣ ꯍꯥꯏ꯫ ꯅꯪ ꯄꯥꯎ, ꯑꯩ ꯁꯝꯕ ꯍꯩꯇꯦꯕ ꯀꯃꯦꯟ꯫ ꯑꯇꯩꯒꯤ ꯅꯠꯇꯦ, ꯃꯤꯠꯁꯦ ꯎꯗ꯭ꯔꯦ ꯍꯥꯏꯕ, ꯑꯗꯨꯏꯅꯦ꯫ ꯑꯩ ꯀꯃꯦꯟ ꯌꯥꯝ ꯀꯨꯞꯄꯩ ꯇꯥꯏꯞ ꯇꯧꯋꯦꯕ꯫ ꯌꯥꯝꯅ ꯀꯩꯅꯣ, ꯀꯩꯅꯣ, ꯃꯥꯗꯤ, ꯀꯩꯅꯣ ꯃꯥ ꯍꯥꯏꯅꯤꯡꯉꯤꯁꯤꯕꯣ? ꯆꯞꯄ ꯌꯥꯝꯅ꯫ ꯀꯃꯦꯟ ꯌꯥꯝ ꯆꯞꯄꯦ꯫ ꯏꯕꯥꯏꯒ ꯏꯇꯩꯃꯒꯁꯦ ꯊꯣꯛꯂꯛꯑꯀꯥꯟꯗ ꯄꯥꯎ ꯍꯥꯏꯔꯛꯑꯣ, ꯍꯥꯏꯔꯛꯑꯣ, ꯆꯥꯛ ꯆꯔꯥ ꯑꯃ ꯆꯥꯁꯦ꯫ ꯑꯩꯈꯣꯏ ꯁꯥ ꯅꯁꯦꯟ, ꯑꯩꯈꯣꯏꯗ ꯍꯥꯏꯗꯣꯏꯅꯤꯀꯣ ꯃꯥꯏꯁꯦ, ꯑꯩꯈꯣꯏ ꯁꯥ ꯍꯥꯏꯁꯦ, ꯑꯩꯈꯣꯏꯗ ꯅꯁꯦꯟ ꯀꯧꯖꯒꯦ ꯍꯥꯏ꯫ ꯍꯥꯏꯔꯛꯀꯦ, ꯍꯥꯏꯔꯛꯀꯦ꯫ ꯄ꯭ꯔꯦꯡ ꯅꯥꯎ ꯑꯝꯇ ꯇꯧꯔꯛꯑꯣ ꯅꯦꯛꯁ ꯍꯥꯏꯌꯦ꯫ ꯇꯧꯔꯛꯀꯦ꯫ ꯀꯔꯤ ꯃꯊꯦꯜ ꯆꯥꯔꯒꯦ? ꯍꯣ ꯗꯗꯥ, ꯕꯣꯜꯗꯣ ꯈꯤꯇ ꯂꯧꯖꯒꯦ ꯍꯥꯏ꯫ ꯕꯣꯜꯁꯤꯗ ꯃꯌꯥꯝ ꯂꯩꯌꯦ꯫ ꯑꯩꯅ ꯂꯣꯏ ꯀꯥꯝꯃꯤꯅꯦ ꯁꯤ ꯕꯣꯜꯁꯦ꯫ ꯃꯥꯅ ꯂꯣꯏ ꯀꯥꯝꯃꯝꯕꯅꯦ꯫ ꯀꯥꯆꯤꯟꯗ ꯀꯣꯜꯂꯒ ꯂꯩ ꯃꯌꯥꯝꯁꯦ ꯕꯣꯜ꯫ ꯍꯦꯄꯤ ꯑꯦꯅꯤꯚꯔꯁꯔꯤ ꯆꯦ, ꯑꯗꯒꯤ ꯕꯥꯏ ꯍꯥꯏ꯫ ꯏꯕꯥꯏ ꯍꯥꯏꯗꯣꯏ ꯃꯥꯜꯂꯦꯀꯣ꯫ ꯋꯥꯍꯩꯗꯣ ꯌꯥꯝꯅ ꯍꯩ ꯍꯥꯏꯕ꯫ ꯑꯣ, ꯑꯩꯒꯤ ꯀꯃꯦꯟ ꯄꯥꯔꯛꯇ꯭ꯔꯗꯤ ꯀꯩꯗꯧꯔꯒꯦ ꯏꯇꯥ? ꯄꯥꯏꯔꯤꯁꯤꯗꯤ ꯍꯣ ꯗꯗꯥ꯫ ꯗꯥ꯫ ꯆꯦꯁꯦ ꯃꯁꯛ ꯌꯥꯝ ꯐꯖꯩ ꯉꯁꯤꯗꯤ, ꯋꯥꯈꯜ ꯌꯥꯝ ꯅꯨꯡꯉꯥꯏꯔꯕ ꯃꯥꯜꯂꯦ꯫ ꯅꯨꯡꯉꯥꯏꯌꯦ ꯍꯣ ꯗꯗꯥ꯫ ꯕꯣꯜꯗꯣ ꯈꯤꯇ ꯂꯧꯖꯒꯦ꯫ ꯀꯔꯤ ꯃꯊꯦꯜ ꯆꯥꯔꯒꯦ? ꯄ꯭ꯔꯦꯡ ꯑꯝꯇ ꯁꯦꯝꯃꯣ꯫ ꯏꯕꯥꯏꯒꯤ ꯏꯇꯩꯒꯤ ꯌꯥꯝ ꯍꯩ꯫ ꯄꯥꯔꯝꯒꯗꯕ ꯁꯤꯁꯦ ꯑꯩ ꯈꯪꯗ꯭ꯔꯦꯕ, ꯁꯤ ꯀꯃꯦꯟꯁꯦ꯫ ꯆꯦ ꯀꯁꯥꯔꯗ ꯀꯣꯏꯔꯛꯑꯣ꯫ ꯑꯩ ꯀꯁꯥꯔꯗ ꯁꯨꯡꯁꯣꯏ ꯁꯣꯏꯗꯅ ꯀꯣꯏꯔꯛꯀꯅꯤ꯫ ꯑꯩ ꯌꯥꯝ ꯄꯥꯝꯃꯦ, ꯀꯣꯏꯔꯛꯅꯤꯡꯉꯦ ꯀꯁꯥꯔꯁꯦ꯫ ꯑꯦꯅꯤꯚꯔꯁꯔꯤꯒ ꯃꯔꯤ ꯂꯩꯅꯅ ꯏꯁꯩ ꯑꯝꯇ ꯂꯥꯟꯊꯣꯛꯄꯤꯔꯛꯑꯣ ꯁꯤꯁꯇꯔ꯫ ꯍꯦꯄꯤ ꯑꯦꯅꯤꯚꯔꯁꯔꯤ ꯆꯦ꯫ Thank you. ꯑꯩꯉꯣꯟꯗ ꯕꯣꯜ ꯊꯦꯠꯂꯦꯕ꯫ ꯏꯁꯩ, ꯀꯩ ꯏꯁꯩ ꯁꯛꯄ ꯌꯥꯏ ꯉꯁꯤ? ꯈꯪꯗꯦ, ꯅꯪꯅ ꯑꯄꯥꯝꯕ꯫ ꯏꯁꯩ, ꯍꯥꯏꯗꯤ ꯑꯦꯅꯤꯚꯔꯁꯔꯤ ꯍꯥꯏꯗꯤ ꯒ ꯃꯔꯤ ꯂꯩꯅꯕ ꯏꯁꯩ ꯐꯖꯒꯗꯕ ꯑꯝꯇ ꯈꯜꯂꯛꯎꯅꯦ꯫ ꯃꯌꯥꯝꯅ ꯑꯝꯇ ꯈꯟꯕꯤꯔꯛꯎꯅꯦ꯫ ꯆꯦ ꯂꯥꯏꯔꯤꯛ ꯀꯌꯥꯝ ꯇꯝꯃꯛꯀꯦ? ꯌꯥꯝ ꯇꯝꯃꯛꯇꯦꯗ ꯂꯥꯏꯔꯤꯛ ꯅꯨꯡꯂꯤꯛꯀꯗꯤ꯫ ꯃꯤꯠꯁꯦ ꯑꯩ ꯏꯁꯄꯦꯛꯇꯣ ꯑꯃꯨꯛ ꯍꯥꯞꯇ ꯌꯥꯔꯔꯣꯏ꯫ ꯃꯤꯠꯁꯦ ꯑꯀꯨꯞꯄꯁꯦ ꯑꯝꯇ ꯎꯗ꯭ꯔꯦꯕ ꯑꯩ꯫ ꯑꯗꯨꯏꯅꯦ ꯑꯩꯅ ꯐꯣꯟ ꯆꯤꯡꯁꯤꯜꯂ ꯆꯤꯡꯁꯤꯜꯂ ꯌꯦꯡꯉꯤ꯫ ꯏꯕꯥꯏꯒꯨꯝꯕ ꯅꯨꯄꯥ ꯐꯪꯖꯒꯦ ꯆꯦ꯫ ꯑꯩꯒꯤꯁꯨ ꯐꯪꯖꯔꯣ꯫ ꯏꯕꯥꯏꯗ ꯑꯃꯨꯛꯇꯪꯒ ꯄ꯭ꯔꯦꯡꯛ ꯇꯧꯔꯛꯑꯣ꯫ ꯇꯧꯔꯛꯀꯦ꯫ ꯆꯦꯁꯤ ꯂꯥꯏꯔꯤꯛ ꯀꯌꯥꯝ ꯇꯝꯃꯛꯀꯦ ꯆꯦ? ꯍꯥꯏ, ꯌꯥꯝ ꯇꯝꯃꯛꯇꯦ ꯏꯕꯥꯏ꯫ ꯆꯦ ꯏꯕꯥꯏꯗꯣ ꯁꯛ ꯌꯥꯝ ꯐꯖꯩꯌꯦ, ꯐꯖꯕꯅꯦ꯫ ꯂꯨꯍꯣꯡꯕꯩ ꯑꯍꯤꯡꯒꯤ ꯏꯁꯩ ꯁꯛꯂꯛꯑꯣ ꯆꯦ꯫ ꯆꯦ ꯍꯟꯗꯛꯀ ꯑꯦꯅꯤꯚꯔꯁꯔꯤ ꯀꯌꯥ ꯁꯨꯕ ꯑꯣꯏꯗꯣꯏꯅꯣ ꯍꯥꯏ꯫ ꯀ꯭ꯂꯥꯁ ꯀꯌꯥ ꯐꯥꯎꯅꯣ ꯍꯥꯏꯕ? ꯑꯩ ꯒ꯭ꯔꯦꯖꯨꯑꯦꯁꯟ ꯐꯥꯎ ꯇꯧꯔꯦ꯫ ꯑꯆꯤꯛꯄ ꯑꯍꯤꯡꯒꯤ ꯆꯤꯛꯂꯕ ꯊꯥꯕꯜꯗ ꯅꯨꯡꯁꯤꯕ ꯅꯪꯅ ꯀꯔꯤꯒꯤ ꯋꯥꯔꯧꯔꯤꯕ? ꯑꯣꯏꯅꯖꯕ ꯅꯪꯒꯤ ꯅꯇꯧꯗꯨꯗ ꯍꯦꯟꯅ ꯍꯦꯟꯅ ꯅꯨꯡꯁꯤꯔꯦ꯫ ꯑꯆꯤꯛꯄ ꯑꯍꯤꯡꯒꯤ ꯆꯤꯛꯂꯕ ꯊꯥꯕꯜꯗ꯫ ꯅꯥꯇꯣꯟꯁꯦ ꯐꯨꯜꯂꯦ, ꯑꯗꯨꯅ ꯏꯁꯩꯁꯦ ꯁꯛꯇꯣꯛꯄ ꯉꯝꯗ꯭ꯔꯦ꯫ ꯑꯩꯒꯤ ꯀꯩꯅꯣ, ꯑꯄꯥꯝꯕ ꯏꯁꯩꯅꯤꯀꯣ꯫ ꯈꯣꯟ ꯐꯖꯩ ꯏꯆꯦ, ꯀꯤꯞ it up. ꯑꯩ ꯈꯣꯟꯁꯦ ꯂꯣꯛ ꯊꯨꯡꯕꯒꯤꯅꯦ ꯁꯛꯄ ꯌꯥꯗ꯭ꯔꯦ꯫ ꯁꯦꯁ ꯀꯀꯥꯁꯦ ꯉꯥꯎꯔꯦꯍꯦ ꯒꯥꯏꯁꯤꯗꯤ꯫ ꯒꯨꯗ ꯅꯥꯏꯠ ꯏꯕꯥꯏ ꯏꯇꯩꯃꯗꯨ ꯈꯔ ꯈꯔ ꯂꯨꯅ ꯇꯧꯕꯤꯌꯨꯀꯣ, ꯈꯔ ꯈꯔꯁꯨ ꯐꯨꯕꯤꯌꯨ, ꯅꯠꯇ꯭ꯔꯗꯤ ꯏꯕꯥꯏ ꯆꯥꯛ ꯊꯣꯡꯍꯟꯗꯣꯏ ꯇꯧꯔꯤꯅꯤ ꯇꯧꯁꯤꯟꯅꯔꯒ꯫ ꯑꯩꯗꯤ ꯑꯁꯦꯡꯕꯩ ꯍꯥꯏꯔꯒꯗꯤꯀꯣ, ꯑꯩ ꯐꯅ ꯌꯥꯝꯅ ꯅꯥꯔꯒ ꯎꯕꯥꯛ ꯎꯞꯄ ꯂꯩꯔꯁꯨꯅꯦ, ꯑꯩ ꯆꯥꯛꯁꯦ ꯎꯕꯥꯛ ꯎꯞꯄ ꯊꯣꯡꯉꯝꯃꯁꯨ ꯊꯣꯡꯉꯝꯃꯒꯦ, ꯑꯩ ꯊꯣꯡꯉꯒ ꯍꯤꯞꯆꯕ ꯃꯤꯅꯦ꯫ ꯑꯩ ꯅꯥꯔꯁꯨ, ꯑꯩ ꯌꯨꯝꯗꯁꯨ ꯑꯩꯗꯤ ꯑꯗꯨꯝ ꯅꯥꯔꯁꯨ ꯑꯗꯨꯝ ꯊꯣꯡꯉꯦꯀꯣ, ꯆꯥꯛ ꯏꯟꯁꯥꯡꯒꯨꯝꯕꯗꯤ ꯑꯗꯨꯝ꯫ ꯑꯩ ꯑꯗꯨꯝ, ꯑꯩ ꯃꯁꯦ ꯑꯩꯒꯤ ꯍꯩꯅꯕꯤꯅꯦꯕ, ꯃꯤꯅ ꯊꯣꯡꯕꯁꯦ ꯑꯩ ꯌꯥꯝ ꯍꯩꯅꯗꯦ꯫ ꯌꯥꯝ ꯐꯖꯩ ꯆꯦꯅ ꯁꯛꯄꯁꯦ, ꯁꯤꯡꯒꯔ ꯑꯣꯏꯕꯤꯌꯨ꯫ ꯀꯤ ꯀꯤ ꯀꯤꯒ ꯍꯥꯏꯁꯤ꯫ ꯏꯇꯩꯃ ꯕꯣꯅꯤ꯫ ꯏꯇꯩꯃ ꯕꯣꯅꯤ꯫ ꯕ꯭ꯔꯣꯒ ꯆꯦꯒꯁꯦ ꯌꯥꯝ ꯆꯥꯟꯅꯩꯌꯦ, ꯌꯥꯝ ꯅꯨꯡꯁꯤꯌꯦ꯫ Happy anniversary. Thank you. ꯃꯔꯝ ꯈꯪꯗ ꯍꯦꯛꯇ ꯅꯣꯛꯄ ꯌꯥꯕꯔꯥ? ꯑꯩꯕꯨ ꯑꯉꯥꯎꯕꯤ ꯇꯥꯍꯟꯒꯦ ꯍꯥꯏꯔꯤꯕꯔꯥ? ꯍꯥꯏꯕ꯭ꯔꯣ ꯑꯗꯨꯗꯣ? ꯈꯪꯗꯦꯗ ꯑꯩꯁꯨ꯫ ꯕꯣꯟ ꯁꯥꯟꯅꯔ ꯂꯩꯔꯤꯗꯨ ꯀꯔꯤꯒꯤꯅꯣ? ꯁ꯭ꯋꯥꯏꯗ ꯈꯔ ꯆꯪꯁꯤꯜꯂꯛꯑꯣ, ꯅꯪꯒꯤ ꯅꯁꯛꯇꯣ ꯀꯔꯤ ꯇꯧꯔꯒꯦ? ꯏꯀꯥꯏꯔꯤꯔꯣ? ꯏꯀꯥꯏꯔꯤꯗ, ꯀꯩꯗꯧ ꯏꯀꯥꯏꯔꯤꯅꯣ? ꯑꯩ ꯆꯠꯂꯒꯦ ꯍꯥꯏꯁꯤꯗꯤ꯫ ꯏꯁꯩꯁꯦ ꯃꯇꯦꯛ ꯃꯇꯦꯛ ꯑꯃꯈꯛ ꯁꯛꯑꯝꯃꯒ ꯇꯣꯛꯈꯤꯅꯨ, ꯁꯤꯁꯇꯔꯒꯤ ꯚꯣꯀꯦꯜꯗꯣ ꯉꯥꯎꯖꯔꯤꯕꯅꯦ ꯑꯩꯈꯣꯏꯗꯤ꯫ ꯑꯩꯗꯣ ꯀꯩꯅꯣ, ꯂꯣꯛ ꯊꯨꯡꯉꯤꯕꯀꯣ, ꯑꯗꯨꯅꯅꯦ ꯏꯁꯩꯗꯣ ꯁꯛꯄꯗ ꯁꯣꯔꯗꯣ ꯇꯠꯀꯦ ꯇꯠꯀꯦ ꯇꯧꯋꯦ꯫ ꯑꯍꯤꯡ ꯇꯨꯝꯕ ꯌꯥꯗ꯭ꯔꯕꯣ ꯍꯥꯏ꯫ ꯋꯥꯎ, ꯐꯤꯂꯝꯒꯤ ꯍꯦꯔꯣꯏꯟꯗꯣ ꯌꯥꯝ ꯃꯥꯜꯂꯦ ꯍꯥꯏ꯫ ꯕ꯭ꯔꯣ, ꯑꯉꯥꯡ ꯑꯃꯗꯨꯅ ꯂꯣꯏꯁꯤꯟꯗꯣꯔꯕꯣ? ꯑꯕꯦꯝꯃ ꯑꯃꯒ ꯄꯣꯛꯑꯣ ꯍꯥꯏ꯫ ꯄꯣꯛꯑꯒꯦ꯫ ꯆꯦ, ꯗꯥꯟꯁ ꯑꯝꯇ ꯇꯧꯔꯛꯑꯣ ꯄ꯭ꯂꯤꯖ꯫ ꯗꯥꯟꯁꯀꯤꯗꯤ ꯍꯩꯇꯤꯌꯦ꯫ ꯏꯕꯥꯏꯅ ꯕꯦꯂꯨꯟ ꯄꯥꯏꯔꯤꯁꯤ ꯀꯩꯒꯤꯅꯣ? ꯏꯕꯥꯏ ꯃꯁꯛ ꯐꯖꯩ ꯆꯦ, ꯆꯦꯛꯁꯤꯟꯕꯤꯌꯨꯀꯣ꯫ ꯌꯦꯡꯕ ꯌꯥꯝ ꯅꯨꯡꯉꯥꯏ, thank you. ꯑꯩꯈꯣꯏꯒꯤ ꯑꯉꯥꯡ ꯆꯦꯟꯕꯅꯤꯅ ꯀꯨꯏꯅ ꯌꯦꯡꯕ ꯉꯝꯗ꯭ꯔꯦ, ꯉꯝꯗ꯭ꯔꯦ ꯍꯥꯏ꯫ ꯑꯦꯅꯤꯚꯔꯁꯔꯤ ꯁ꯭ꯄꯦꯁꯦꯜ ꯀꯔꯤ ꯃꯊꯦꯜ ꯆꯥꯔꯒꯦ? ꯑꯩꯈꯣꯏ ꯉꯁꯤ ꯀꯩꯅꯣꯗꯤ ꯆꯥꯗ꯭ꯔꯦꯕꯀꯣ꯫ ꯅꯨꯡꯗꯥꯡꯒꯤ ꯗꯤꯅꯔꯗꯤ ꯇꯧꯗ꯭ꯔꯦ꯫ ꯑꯩꯈꯣꯏ ꯃꯄꯥꯟ ꯊꯣꯛꯑꯒ ꯆꯥꯕ ꯌꯥꯕ ꯀꯔꯤ ꯀꯔꯤ ꯄꯨꯡꯆꯥꯗ ꯆꯥꯔꯛꯑꯦ꯫ ꯑꯗꯨꯒꯤ ꯀꯣꯏꯕ ꯆꯠꯄꯗꯣꯀꯣ, ꯑꯗꯨꯅ ꯍꯌꯦꯡ ꯄꯥꯔꯇꯤ ꯃꯆꯥ ꯑꯃ ꯂꯩ꯫ ꯍꯌꯦꯡꯗꯤ ꯄꯥꯔꯇꯤ ꯂꯩꯌꯦ ꯑꯩꯈꯣꯏ ꯁꯤꯗ꯫ ꯑꯩꯈꯣꯏꯅ ꯄꯤꯕꯅꯦꯕ ꯄꯥꯔꯇꯤꯁꯦ ꯑꯁꯣꯝꯗ, ꯑꯩꯈꯣꯏ ꯀꯛꯆꯤꯡꯒꯤ ꯗꯗꯥ ꯍꯣꯏꯗ, ꯑꯩꯈꯣꯏ ꯄꯨꯂꯞ ꯆꯥꯔꯨꯗꯣꯏꯅꯦ꯫ ꯌꯥꯔꯒꯗꯤ ꯑꯗꯨ ꯂꯥꯏꯚ ꯊꯥꯔꯛꯀꯦ, ꯌꯥꯗ꯭ꯔꯒꯗꯤ ꯈꯪꯗ꯭ꯔꯦ꯫ ꯀꯩꯅꯣ ꯇꯧꯔꯒꯗꯤ, ꯌꯥꯒꯗꯕ ꯑꯣꯏꯔꯒꯗꯤ ꯂꯥꯏꯚ ꯊꯥꯔꯛꯀꯦ꯫ ꯆꯦ, ꯗꯥꯟꯁ ꯇꯧꯔꯛꯑꯣ ꯄ꯭ꯂꯤꯖ ꯍꯥꯏ꯫ ꯃꯥꯏꯀ꯭ꯔꯣꯐꯣꯟꯗꯣ ꯀꯀꯥꯗ ꯑꯃꯨꯛ ꯄꯤꯌꯣ꯫ ꯕꯦꯂꯨꯟ ꯁꯦꯟꯅ ꯂꯩꯔꯦ ꯇꯧꯔꯤꯁꯦ꯫ ꯀꯀꯥ꯫ Hello, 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 ꯍꯥꯡꯗꯣꯛꯆꯔꯤꯕ hello. Number. Hello. ꯃꯥꯏꯀ꯭ꯔꯣꯐꯣꯟꯗꯣ ꯀꯀꯥꯗ ꯑꯃꯨꯛ ꯄꯤꯌꯣ ꯍꯥꯏꯈ꯭ꯔꯦ꯫ ꯅꯦꯛꯁ꯫ ꯃꯈꯥ ꯍꯥꯏꯕꯤꯔꯛꯑꯣ꯫ ꯒꯨꯂꯤ ꯆꯥꯔꯅꯨꯔꯣ? ꯒꯨꯂꯤ ꯂꯩꯔꯤ, ꯆꯥꯔꯅꯨ꯫ ꯑꯁ, ꯃꯌꯥꯝ ꯂꯩꯔꯤꯌꯦ꯫ ꯆꯥꯎ ꯀꯩꯅꯣ꯫ ꯍꯥꯎꯇꯦ ꯅꯥꯕ, ꯇꯜꯂꯦ꯫ ꯒꯨꯂꯤ ꯍꯥꯎꯅꯕ ꯆꯥꯕ ꯅꯠꯇꯦ, ꯐꯅꯕ ꯆꯥꯕ꯫ ꯀꯪꯍꯜꯂꯛꯑꯦ, ꯆꯥꯔ ꯆꯥꯔꯒ꯫ ꯁꯝꯁꯦ ꯀꯪꯉꯀꯥꯟꯗ ꯁꯝꯁꯦ ꯇꯧꯋꯦ, ꯁꯝꯁꯦ ꯀꯪꯉꯗꯤ꯫ ꯄꯥꯈꯪ ꯑꯔꯤꯕ ꯅꯍꯥꯛꯇꯤ꯫ ꯑꯣ, ꯃꯥꯏꯀ꯭ꯔꯣꯐꯣꯟ꯫ ꯑꯦꯅꯤꯚꯔꯁꯔꯤ ꯅꯨꯃꯤꯠꯇꯤ ꯑꯟꯇꯥꯛꯁꯔꯤ ꯑꯣꯏꯅ ꯇꯧꯅꯕꯅꯦ, ꯑꯟꯇꯥꯛꯁꯔꯤ ꯇꯧꯔꯛꯑꯣ꯫ ꯑꯟꯇꯥꯛꯁꯔꯤ ꯇꯧꯁꯦ꯫ ꯀꯔꯤ ꯏꯁꯩ ꯁꯛ? ꯅꯪ ꯀꯔꯤ ꯏꯁꯩ ꯁꯛꯂꯛ? No. ꯑꯩ ꯏꯁꯩ ꯍꯥꯟꯅ ꯁꯛꯂꯛꯀꯦ, ꯅꯪ ꯑꯃꯨꯛ ꯁꯛꯂꯛꯑꯣ ꯑꯗꯨꯒ꯫ No. ꯚꯤꯌꯨꯋꯔꯁꯀ ꯂꯥꯏꯛ ꯆꯥꯟꯅꯗ꯭ꯔꯦ, ꯂꯥꯏꯛ ꯇꯛ ꯇꯛ ꯅꯝꯃꯝꯃꯣ ꯃꯌꯥꯝ ꯍꯥꯏꯁꯤꯗꯤ꯫ ꯍꯣꯏ, ꯑꯗꯨꯅꯦ, ꯇꯛ ꯇꯛ ꯅꯝꯃꯝꯃꯣ ꯑꯝꯇ꯫ ꯏꯁꯩꯁꯦ ꯄꯦꯟꯖꯗ꯭ꯔꯦꯗ ꯌꯥꯝ ꯍꯥꯏꯁꯤꯗꯤ꯫ ꯏꯁꯩ ꯈꯜꯂꯛꯑꯣ꯫ ꯃꯇꯦꯛ ꯃꯇꯦꯛ ꯁꯛꯂꯛꯀꯦ, ꯏꯁꯩ ꯈꯜꯂꯛꯑꯣ꯫ ꯃꯌꯥꯝ ꯏꯁꯩ ꯈꯟꯕꯤꯔꯛꯑꯣ꯫ ꯑꯗ ꯀꯔꯤ, ꯏꯕꯥꯏꯅ ꯆꯦꯁꯦ ꯀꯩ ꯀꯩ ꯄꯤꯖꯔꯒꯦ ꯑꯦꯅꯤꯚꯔꯁꯔꯤꯒꯤ? ꯃꯌꯥꯝ ꯄꯤꯖꯔꯦ꯫ ꯀꯦꯛ ꯆꯥꯔꯦ꯫ ꯑꯗꯒꯤ ꯆꯦ, ꯏꯕꯥꯏꯗꯣ ꯑꯇꯣꯞꯄ ꯅꯨꯄꯤꯒ ꯎꯅꯕꯅꯤꯀꯣ ꯍꯥꯏꯁꯦ ꯀꯅꯥꯅꯣ ꯁꯤ? ꯎꯅꯖꯔꯁꯅꯨꯗ꯫ ꯏꯁꯩꯁꯦ ꯄꯦꯟꯖꯗꯦꯗ ꯍꯥꯏꯁꯤꯗꯤ꯫ ꯍꯦꯄꯤ ꯑꯦꯅꯤꯚꯔꯁꯔꯤ ꯃꯌꯥꯝꯕ ꯑꯦꯟ ꯏꯇꯩꯃ꯫ Thank you. God bless both of you high. It's every month, ꯀꯩ ꯍꯥꯏꯅꯣ? ꯃꯣꯃꯦꯟꯠꯁ ꯍꯥꯏꯕ꯫ Coming in your life. Thank you, ꯀꯀꯥ꯫ ꯀꯥꯏꯗ ꯂꯩꯅꯣ? ꯌꯨ.ꯄꯤꯗ ꯂꯩꯌꯦ꯫ ꯐꯖꯕ ꯑꯃ ꯍꯦꯛꯇ ꯁꯛꯂꯛꯑꯣ ꯍꯥꯏ꯫ ꯀꯔꯤ ꯁꯛꯁꯤꯒꯦ ꯍꯥꯏꯕꯗ, ꯍꯔꯥꯎꯃꯟꯗꯅ ꯏꯁꯩ ꯂꯣꯏ ꯀꯥꯎꯔꯤꯅꯦ ꯉꯁꯤꯁꯦ꯫ ꯀꯥꯎꯔꯦ, ꯅꯤꯡꯁꯤꯡꯕ ꯑꯝꯇ ꯊꯣꯛꯇ꯭ꯔꯦ꯫ ꯏꯁꯩ ꯅꯤꯡꯁꯤꯡꯕ ꯑꯃꯠꯇ ꯊꯣꯛꯇ꯭ꯔꯦ ꯑꯩ ꯍꯧꯖꯤꯛ꯫ ꯑꯗꯨ ꯇꯥꯔꯒ ꯇꯨꯝꯃꯒꯦ ꯍꯥꯏ꯫ ꯑꯩ ꯒꯨꯂꯤ ꯑꯝꯇ ꯆꯥꯈꯤꯒꯦ, ꯅꯠꯇ꯭ꯔꯗꯤ ꯇꯨꯝꯈ꯭ꯔꯅꯤ ꯑꯩꯁꯨ꯫ ꯍꯥꯏ ꯅꯦꯅꯦ ꯑꯦꯟ ꯀꯀꯥ ꯍꯥꯏ꯫ ꯍꯥꯏ꯫ ꯏꯁꯤꯡꯁꯤ ꯂꯩꯔꯦ꯫ ꯏꯕꯥꯏꯁꯨ ꯀꯧ, ꯏꯇꯩꯃꯁꯨ ꯀꯧ, ꯒ꯭ꯔꯥꯃꯥꯔ ꯑꯃ ꯏꯁꯣꯏ ꯁꯣꯏꯔꯦꯗ ꯍꯥꯏ꯫ ꯆꯨꯝꯃꯦ꯫ ꯏꯕꯥꯏꯁꯨ ꯍꯥꯏ, ꯑꯗꯩ ꯅꯦꯅꯦꯁꯨ ꯍꯥꯏ, ꯀꯀꯥꯁꯨ ꯍꯥꯏ꯫ ꯑꯩ ꯀꯣꯛ ꯉꯥꯎꯔꯦ꯫ ꯀꯔꯝꯕꯅ ꯍꯥꯎ ꯍꯥꯏꯗꯣꯏꯅꯣ ꯈꯪꯗ꯭ꯔꯦꯗ꯫ ꯀꯩꯅꯣ ꯅꯔꯣꯟ ꯈꯣꯏꯗꯨꯅ? ꯆꯦꯁꯦ ꯃꯁꯛ ꯐꯖꯕ꯭ꯔꯥ ꯏꯕꯥꯏ ꯍꯥꯏꯗꯨꯗꯤ, ꯐꯖꯕ꯭ꯔꯥ ꯍꯥꯏꯗꯨꯗꯤ ꯍꯥꯏꯁꯦ꯫ ꯐꯖꯩ꯫ ꯌꯥꯝ ꯐꯖꯩ꯫ ꯏꯁꯩ ꯐꯖꯕ ꯑꯃ ꯈꯟꯒꯦ ꯍꯥꯏ, ꯈꯜꯂꯣ꯫ Wish you a happy anniversary, wish you a happy anniversary ꯍꯥꯏꯕ꯫ Thank you. ꯅꯤꯡꯖꯕ ꯑꯃ ꯇꯧꯕꯗꯣ ꯁꯛꯂꯛꯑꯣ, ꯊꯕꯥꯇꯣꯟꯒꯤꯗꯣ ꯍꯥꯏ꯫ ꯏꯕꯥꯏ, ꯏꯁꯩꯗꯣ ꯑꯔꯕꯤꯟꯒꯤ ꯑꯣꯏꯅ ꯁꯛꯂꯛꯑꯣ ꯍꯥꯏ꯫ ꯀꯀꯥ, ꯅꯪ ꯅꯨꯄꯤ ꯈꯟꯕ ꯌꯥꯝ ꯍꯩꯌꯦ, ꯇꯤꯞꯁ ꯈꯔꯗꯪ ꯁꯤꯌꯔ ꯇꯧꯔꯛꯑꯣ ꯍꯥꯏ꯫ ꯅꯤꯡꯖꯕ ꯃꯥꯅ, ꯅꯨꯡꯁꯤꯕ ꯃꯥꯅ ꯏꯅꯥꯛꯇ ꯂꯦꯞꯂꯔꯕꯗ, ꯅꯤꯡꯖꯕ ꯅꯠꯇꯅ ꯍꯥꯏ ꯉꯝꯗꯦ ꯋꯥꯍꯩꯁꯦ, ꯊꯃꯣꯏꯒꯤ ꯅꯨꯡꯁꯤꯕ꯫ ꯅꯤꯡꯖꯕ ꯃꯥꯅ, ꯅꯨꯡꯁꯤꯕ ꯃꯥꯅ ꯏꯅꯥꯛꯇ ꯂꯦꯞꯂꯔꯕꯗ, ꯅꯤꯡꯖꯕ ꯅꯠꯇꯅ ꯍꯥꯏ ꯉꯝꯗꯦ ꯋꯥꯍꯩꯁꯦ, ꯊꯃꯣꯏꯒꯤ ꯅꯨꯡꯁꯤꯕ꯫ ꯆꯤꯡꯕ ꯉꯝꯗ꯭ꯔꯦ ꯈꯣꯟꯁꯦ, ꯁꯨꯡꯌꯥ ꯌꯥꯗ꯭ꯔꯦꯕ꯫ ꯑꯗꯨꯗꯤ ꯉꯝꯃꯔꯣꯏꯗ꯫ ꯊꯥꯡꯒ ꯅꯨꯡꯗꯣꯟ ꯑꯇꯤꯌꯥ꯫ ꯀꯀꯥ ꯅꯪꯁꯨ ꯈꯨꯝꯃꯨꯗꯅ꯫ ꯀꯀꯥ ꯅꯪꯁꯨ ꯈꯨꯝꯃꯨꯗꯅ, ꯅꯨꯡꯁꯤꯕꯤ ꯅꯨꯡꯁꯤꯕꯤ ꯅꯪꯒꯤ ꯇꯧꯕꯗꯣ꯫ ꯑꯗꯨꯗꯤ ꯌꯥꯝ ꯋꯥꯡꯉꯦꯕ ꯁ꯭ꯀꯦꯜꯗꯣ, ꯆꯤꯡꯕ ꯉꯝꯃꯔꯣꯏꯕ꯫ ꯅꯦꯅꯦꯁꯦ ꯐꯖꯊꯣꯛꯑꯦ꯫ ꯍꯦꯄꯤ ꯑꯦꯅꯤꯚꯔꯁꯔꯤ, ꯏꯆꯦ, ꯏꯇꯩ꯫ ꯏꯆꯦꯅ ꯌꯥꯝ ꯅꯨꯡꯁꯤꯌꯦ꯫ ꯑꯩ ꯎꯗ꯭ꯔꯦ, ꯑꯗꯨꯏꯅꯦ ꯑꯩꯅ ꯃꯤꯠ ꯐꯥꯛꯇꯣꯛꯑꯒ ꯃꯤꯠ ꯈꯨꯖꯤꯜꯂ ꯑꯃꯨꯛ ꯌꯦꯡ, ꯐꯥꯛꯇꯣꯛꯑ ꯑꯃꯨꯛ ꯌꯦꯡ꯫ ꯁꯤꯁꯇꯔꯗꯤ ꯃꯦꯂꯣꯗꯤ ꯑꯣꯏꯕ ꯏꯁꯩꯅ ꯍꯦꯟꯅ ꯐꯖꯩ, ꯄꯨꯁꯄꯔꯥꯅꯤꯒꯤ ꯁꯛꯄꯤꯔꯛꯑꯣ ꯍꯥꯏꯌꯦ꯫ ꯅꯦꯅꯦ ꯀꯥꯏꯅ ꯀꯧꯕꯁꯤ, ꯅꯦꯅꯦ ꯀꯥꯏꯅ ꯀꯩ ꯐꯥꯎꯒꯦ ꯋꯥꯈꯜꯗ ꯍꯥꯏꯁꯤꯗꯤ? ꯑꯩꯗꯤ ꯀꯩꯝ ꯐꯥꯎꯗꯦ꯫ ꯑꯩꯗꯤ ꯍꯧꯖꯤꯛ ꯃꯥꯒꯤ ꯃꯤꯡꯒꯧꯒꯤ ꯌꯦꯡꯉꯒꯅꯦ, ꯑꯩꯒꯤ ꯏꯅꯥꯎꯅꯨꯄꯤ, ꯑꯩꯉꯣꯟꯗ ꯏꯆꯦ ꯀꯧꯏꯁꯤꯡꯗꯣ ꯑꯩꯉꯣꯟꯗ ꯂꯣꯏ ꯍꯜꯂꯦꯕ, ꯏꯅꯥꯎꯅꯨꯄꯥꯒꯤ ꯅꯨꯄꯤꯁꯤꯡꯗꯣ꯫ ꯑꯗꯒꯤ ꯑꯩꯉꯣꯟꯗ ꯏꯟꯗꯣꯝꯆꯥ, ꯑꯗꯒꯤ ꯀꯔꯤ, ꯃꯥꯆꯧꯕꯤ꯫ ꯑꯩꯗꯤ ꯃꯤꯡꯒꯧ ꯑꯆꯧ ꯑꯆꯧꯕ ꯉꯥꯛꯇꯅꯦ ꯐꯪꯉꯤꯁꯦ꯫ ꯃꯥꯆꯧꯕꯤ, ꯑꯗꯒꯤ ꯏꯟꯗꯣꯝꯆꯥ, ꯑꯗꯒꯤ ꯏꯆꯦ, ꯑꯩꯈꯣꯏ ꯀꯩꯅꯣ ꯍꯣꯏꯒ, ꯃꯤꯔꯥꯕꯥꯏ ꯍꯣꯏ, ꯒꯨꯔꯤꯌꯥ ꯍꯣꯏꯒꯁꯦ ꯑꯩꯉꯣꯟꯗ ꯂꯣꯏ ꯍꯜꯂꯦꯅꯦ꯫ ꯏꯆꯟꯅꯨꯄꯤꯅꯕꯨ ꯑꯩꯉꯣꯟꯗꯩ ꯍꯜꯂꯦ, ꯃꯥꯒꯤ ꯃꯆꯟꯅꯨꯄꯤꯗꯣ ꯑꯗꯨꯅꯕꯨ ꯑꯩꯉꯣꯟꯗꯩ ꯍꯜꯂꯤ꯫ ꯑꯩꯈꯣꯏꯗꯤ ꯀꯩꯝ ꯈꯟꯕꯤꯗꯦ ꯑꯗꯨꯅ꯫ ꯌꯥꯝ ꯄꯛꯇ꯭ꯔꯦꯅꯦ ꯇꯧꯔꯤꯁꯦ ꯍꯥꯏꯁꯦ꯫ ꯍꯣ ꯂ ꯂ, ꯂ ꯂ ꯂ ꯂ ꯂ ꯑꯗꯨ ꯇꯥꯔꯦꯅꯦ꯫ ꯏꯁꯩꯁꯦ ꯌꯥꯝ ꯐꯖꯕꯅꯦ, ꯌꯦꯡꯕ ꯌꯥꯝ ꯅꯨꯡꯉꯥꯏ꯫ ꯌꯥꯏꯐꯕꯇ ꯑꯣꯏꯕꯤꯌꯨ꯫ Happy anniversary. Thank you, thank you ꯃꯌꯥꯝ, thank you ꯃꯌꯥꯝ꯫ ꯂꯣꯏꯁꯤꯜꯂꯁꯤꯔꯥ, ꯇꯨꯝꯃꯁꯤꯔꯥ? ꯂꯣꯏꯁꯤꯜꯂꯁꯤ꯫ ꯇꯨꯝꯅꯕ ꯇꯧꯔꯁꯤ꯫ ꯃꯌꯥꯝ ꯑꯩꯈꯣꯏꯒꯤ ꯂꯥꯏꯚꯇ ꯂꯥꯛꯄꯤꯕꯒꯤꯗꯃꯛꯇ ꯍꯟꯅ ꯍꯟꯅ ꯊꯥꯒꯠꯆꯔꯤ꯫ ꯃꯇꯨꯡꯒꯤ ꯂꯥꯏꯚꯇꯁꯨ ꯑꯗꯨꯝ ꯂꯥꯛꯄꯤꯌꯨ, ꯑꯩꯈꯣꯏꯕꯨ ꯁꯞꯄꯣꯔꯠ ꯇꯧꯕꯤꯌꯨ꯫ ꯑꯕꯨꯡꯉꯣ ꯕꯣꯔꯗꯤꯡꯗ꯫ ꯁꯣꯔꯤ ꯁꯦꯟꯖꯝ꯫ ꯁꯣꯔꯤ ꯁꯦꯟꯖꯝ꯫ ꯄꯔꯐ꯭ꯌꯨꯝꯁꯨ ꯆꯥꯏꯕ ꯑꯉꯥꯡꯕ ꯒꯨꯂꯥꯞ ꯑꯃ ꯄꯨꯗꯨꯅ ꯆꯠꯂꯤ ꯑꯩꯅ ꯃꯥꯒꯤ ꯅꯥꯛꯇ꯫ ꯇꯦꯡ ꯇꯦꯔꯦꯛ ꯇꯦꯡ ꯇꯦꯡ ꯇꯦꯔꯦꯛ ꯇꯦꯡ ꯇꯦꯡ ꯇꯦꯔꯦꯛ ꯇꯦꯡ ꯇꯦꯡ꯫ ꯑꯗꯨꯒ ꯃꯥꯒꯤ ꯃꯅꯥꯛ ꯌꯧꯔꯒ ꯀꯥꯔꯒꯤ ꯑꯣꯏ ꯊꯪꯕ ꯊꯣꯡ ꯁꯠ ꯍꯥꯡꯇꯣꯛꯑꯒ ꯃꯥꯅ ꯆꯠꯈꯤꯕ ꯍꯥꯏꯕ꯭ꯔꯥ ꯀꯩꯅꯣ ꯍꯥꯏꯕꯗꯣ꯫ ꯋꯥ, ꯋꯥ, ꯋꯥ꯫ ꯂꯩꯃꯥꯏꯗ ꯂꯣꯡꯅ ꯇꯥꯏ, ꯋꯥꯈꯜꯁꯦ ꯃꯥꯡꯉꯤ ꯉꯥꯏꯍꯥꯛ, ꯂꯨꯈꯝꯁꯤꯅ ꯌꯩꯔꯒ ꯇꯥꯏ, ꯂꯋꯥꯏꯁꯦ ꯆꯥꯛꯂꯤ ꯉꯥꯏꯍꯥꯛ꯫ ꯋꯥꯈꯜ ꯇꯥꯔꯛꯄꯗ ꯑꯩꯕꯨ ꯌꯦꯡꯂꯒ ꯅꯣꯛꯂꯝꯃꯤ ꯃꯥꯂꯪꯕꯅ꯫ ꯒ ꯌꯥꯝ ꯍꯥꯏꯗꯥꯏꯅꯦ꯫ ꯅꯅ ꯅꯅ꯫ ꯆꯦ, ꯍꯤꯟꯗꯤ ꯏꯁꯩ ꯑꯝꯇ ꯁꯛꯁꯦ ꯍꯥꯏ꯫ अब जीना मरना मेरा जन्म तेरे हाथ है। मैंने कहा ना सनम, अब तू मेरे साथ है, तो फिर संभाल, ला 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 ला। ꯀꯥꯟꯗ ꯌꯨꯝꯗ ꯊꯣꯛꯂꯛꯇꯣꯏꯅꯣ? ꯌꯥꯝ ꯐꯖꯩꯌꯦ ꯏꯁꯩ꯫ ꯒꯨꯗ ꯖꯣꯕ꯫ ꯒꯨꯗ ꯅꯥꯏꯠ ꯆꯦ ꯑꯦꯟ ꯕꯥꯏ꯫ ꯆꯍꯤ ꯀꯌꯥ ꯁꯨꯕꯒꯤ ꯑꯦꯅꯤꯚꯔꯁꯔꯤꯅꯣ? God bless you. ꯆꯍꯤ ꯌꯥꯝ ꯐꯖꯕ ꯏꯁꯩꯅꯦ ꯆꯦꯅ ꯁꯛꯄꯁꯦ, ꯌꯥꯝ ꯊꯤꯅ ꯐꯖꯩ꯫ ꯋꯥ, ꯈꯣꯟꯖꯦꯜꯁꯦ ꯐꯖꯩ꯫ Thank you. ꯑꯩꯈꯣꯏ ꯂꯣꯏꯁꯤꯜꯂꯁꯦ, ꯇꯨꯝꯃꯁꯦ꯫ ꯂꯣꯏꯁꯤꯜꯂꯁꯤ꯫ ꯂꯥꯛꯑꯣ, ꯃꯌꯥꯝ꯫ ꯂꯥꯛꯑꯣ, ꯂꯣꯏꯁꯤꯜꯂꯁꯤ ꯍꯥꯏꯔꯁꯤ꯫ ꯑꯩꯈꯣꯏ ꯉꯁꯤꯗꯤ ꯑꯦꯅꯤꯚꯔꯁꯔꯤ ꯗꯦꯅꯤ, ꯑꯗꯨꯅ ꯃꯌꯥꯝꯅ ꯋꯤꯁ ꯄꯤꯕꯤꯔꯛꯄꯒꯤꯗꯃꯛꯇ thank you. ꯑꯩꯈꯣꯏꯕꯨ ꯅꯨꯡꯁꯤꯕꯤꯗꯨꯅ ꯃꯌꯥꯝ ꯊꯦꯡꯉꯕ ꯃꯇꯝꯁꯤꯗ ꯂꯥꯏꯚ ꯊꯥꯕꯗ ꯃꯌꯥꯝꯅ ꯂꯥꯛꯄꯤꯔꯒ ꯋꯤꯁ ꯄꯤꯕꯤꯔꯛꯄ ꯃꯌꯥꯝ ꯄꯨꯝꯅꯃꯛꯄꯨ thank you. ꯑꯗꯨꯒ ꯋꯤꯁ ꯄꯤꯔꯛꯇ꯭ꯔꯁꯨ ꯂꯥꯏꯚꯇ ꯀꯣꯏꯕꯤꯔꯛꯄ ꯈꯨꯗꯤꯡꯃꯛꯄꯨꯁꯨ thank you ꯍꯥꯏꯖꯔꯤ, RJ ꯀꯄꯜꯒꯤ ꯃꯥꯏꯀꯩꯗꯒꯤꯀꯣꯅꯦ꯫ ꯌꯦꯁ꯫ ꯑꯗꯨꯗꯤ ꯃꯌꯥꯝ꯫ ꯑꯗꯨꯗꯤ ꯃꯌꯥꯝ ꯕꯥꯏ ꯕꯥꯏ꯫ ꯈꯨꯕꯥꯛ ꯑꯆꯧꯕꯅ ꯕꯥꯏ ꯕꯥꯏ ꯇꯧꯖꯔꯤ, ꯈꯨꯕꯥꯛ ꯃꯆꯥꯅ ꯕꯥꯏ ꯕꯥꯏ ꯇꯧꯖꯔꯤ꯫ ꯕꯥꯏ ꯃꯌꯥꯝ, ꯅꯦꯛꯁ ꯂꯥꯏꯚꯇ ꯑꯃꯨꯛ ꯈꯨꯕꯥꯛꯁꯦ ꯊꯦꯡꯅꯔꯁꯦ꯫ ꯈꯨꯆꯥꯎꯁꯦ ꯅꯪꯒꯤ꯫ ꯁꯤꯁꯤꯅ ꯄꯥꯡ ꯊꯥꯔꯛꯑꯗꯤ ꯁꯤꯕꯩ ꯋꯥꯐꯝꯅꯤꯅꯦ꯫ ꯕꯥꯏ ꯕꯥꯏ꯫ Bye bye. Good night. Sweet dream. Sweet dream ꯃꯌꯥꯝ꯫ ꯕꯥꯏ꯫ ꯑꯩ ꯁꯝ ꯀꯪꯗ꯭ꯔꯦ꯫ ꯃꯌꯥꯝ ꯂꯣꯏꯁꯤꯜꯂꯒꯦ, ꯅꯦꯛꯁꯇ ꯑꯃꯨꯛ ꯊꯦꯡꯅꯔꯁꯦ꯫ Good night. ꯐꯤꯔꯣꯜ ꯍꯣꯡꯉꯛꯎ꯫